ꯅꯣꯡꯗꯥꯏꯔꯦꯝꯕꯅ ꯀꯝꯗꯧꯔꯤ? ꯃꯥꯅ ꯌꯨꯝꯗ ꯍꯟꯖꯤꯜꯂꯛꯄꯗ ꯊꯣꯡ ꯂꯣꯜꯂꯝꯗꯦ꯫ ꯅꯣꯡꯗꯥꯏꯅ, "ꯑꯦ, ꯊꯣꯡ ꯂꯣꯜꯂꯝꯗꯦꯅ꯫ ꯏꯃꯥ! ꯏꯃꯥ! ꯊꯣꯏ! ꯊꯣꯏ! ꯑꯅꯤꯁꯤꯕꯨ ꯊꯣꯡ ꯍꯥꯡꯗꯣꯛꯂꯒ ꯂꯩꯔꯤꯁꯤꯕꯨ ꯀꯔꯤꯅꯣ?" ꯊꯣꯡꯗꯨ ꯂꯣꯟꯁꯤꯜꯂꯝꯗꯕꯤ ꯅꯣꯡꯗꯥꯏꯔꯦꯝꯕ ꯃꯈ꯭ꯋꯥꯡ ꯃꯦꯠꯂꯒ ꯄꯤꯁꯨꯝ ꯁꯨꯛꯊꯔꯒ, "ꯅꯠꯇꯦꯅꯦ, ꯏꯃꯥꯒ ꯃꯈꯣꯏ ꯑꯅꯤ ꯊꯣꯏ ꯍꯣꯏꯗ ꯆꯠꯈ꯭ꯔꯖꯥꯠꯂꯣ? ꯅꯠꯇ꯭ꯔꯒꯅ ꯃꯅꯤꯡꯗ ꯂꯩꯖꯥꯠꯂꯣ?" ꯅꯣꯡꯗꯥꯏꯔꯦꯝꯕ ꯆꯥꯛꯁꯪꯗ ꯑꯃꯨꯛ ꯆꯪꯉꯛꯏ꯫ ꯑꯗꯨꯒ ꯃꯗꯨꯗꯁꯨ ꯃꯃꯥꯒ ꯆꯟꯊꯣꯏꯒ ꯂꯩꯔꯝꯗꯕꯗꯨꯗ ꯃꯆꯤꯟꯀꯥꯗꯨ ꯁꯨꯛꯆꯤꯟꯅꯔꯒ, "ꯀꯩꯅꯣ ꯇꯧꯔꯤꯁꯤꯕꯣ? ꯑꯗꯨꯗ ꯆꯠꯂꯦ ꯈꯣꯠꯂꯦꯒ ꯑꯩꯉꯣꯟꯗ ꯑꯗꯨꯝ ꯍꯥꯏꯕꯅꯦ꯫ ꯑꯗꯨꯒ ꯉꯁꯤꯅ ꯏꯃꯥꯅ ꯇꯧꯔꯤꯁꯤꯕꯣ? ꯊꯣꯏꯁꯨ ꯊꯕꯛ ꯆꯠꯂꯗꯤ ꯑꯩꯉꯣꯟꯗ ꯍꯥꯏꯕꯅꯦ꯫" ꯑꯁꯤ ꯍꯥꯏꯔꯒ ꯑꯃꯨꯛ ꯃꯅꯤꯡ ꯊꯣꯡ ꯍꯥꯡꯗꯣꯛꯂꯒ ꯀꯣꯟ ꯐꯦꯡꯐꯝ, ꯏꯁꯤꯡ ꯊꯝꯐꯝ, ꯃꯅꯤꯡ ꯃꯌꯥ ꯁꯤꯟꯕ ꯊꯨꯡꯅ ꯌꯦꯡꯖꯩ꯫ "ꯀꯔꯤꯅꯣ ꯇꯧꯔꯤꯁꯤꯕꯣ? ꯆꯍꯤ ꯀꯌꯥ ꯑꯃ ꯃꯤ ꯂꯩꯅꯗꯕ ꯏꯃꯨꯡꯒ ꯆꯞ ꯃꯥꯟꯅꯔꯦꯕ ꯑꯩꯗꯤ꯫" ꯑꯃꯨꯛ ꯆꯥꯛꯁꯪꯗ ꯂꯥꯛꯑꯒ ꯃꯅꯤꯡ ꯊꯣꯡꯗꯨ ꯂꯣꯟꯁꯤꯜꯂꯝꯃꯒ ꯆꯐꯨ ꯎꯌꯥꯟ ꯐꯥꯛꯇꯨꯅ ꯌꯦꯡꯉꯤ꯫ "ꯑꯦ, ꯆꯥꯛꯁꯨ ꯊꯣꯡꯉꯝꯗꯕ, ꯈꯣꯏꯗꯧ ꯂꯪꯈꯠꯂꯛꯇꯅ ꯆꯐꯨ ꯎꯌꯥꯟꯁꯦ ꯂꯪꯈꯥꯏꯅꯤ꯫ ꯑꯁꯨꯛ ꯊꯦꯡꯉꯁꯤꯕꯣ ꯃꯈꯣꯏꯅꯤ ꯀꯗꯥꯏ ꯆꯠꯀꯦ ꯍꯥꯏꯕꯅꯤꯗ?" ꯐꯤ ꯐꯤ ꯀꯥꯝꯂꯒ ꯆꯥꯛꯁꯪꯗꯒꯤ ꯊꯣꯔꯛꯑꯦ꯫ ꯑꯗꯨꯒ ꯃꯃꯥꯒ ꯆꯟꯊꯣꯏꯒ ꯂꯩꯕ ꯀꯥꯗꯨꯗ ꯑꯃꯨꯛ ꯂꯥꯛꯏ꯫ ꯃꯗꯨꯗ ꯐꯤ ꯅꯨꯡ ꯆꯈꯥꯏꯔꯝꯕꯗꯤ ꯊꯦꯡꯅꯗꯦ꯫ "ꯊꯣꯡ ꯍꯥꯡꯗꯣꯛꯂꯝꯕꯅꯤꯅ ꯃꯄꯥꯟꯗ ꯂꯩꯔꯝꯕꯁꯨ ꯌꯥꯏ꯫" ꯅꯣꯡꯗꯥꯏꯔꯦꯝꯕ ꯑꯁꯤ ꯍꯥꯏꯖꯔꯒ ꯑꯃꯨꯛ ꯃꯥꯡꯒꯣꯜꯗ ꯊꯣꯔꯛꯂꯦ꯫ ꯑꯗꯨꯗꯒꯤ ꯌꯦꯅꯈꯥ ꯑꯅꯤꯗ ꯌꯦꯡꯉꯛꯏ꯫ ꯑꯗꯨꯗꯒꯤ ꯁꯪꯒꯣꯏꯔꯣꯝꯗ ꯑꯃꯨꯛ ꯂꯥꯛꯑꯒ ꯌꯦꯡꯉꯤ꯫ ꯅꯣꯡꯗꯥꯏꯔꯦꯝꯕ ꯁꯪꯒꯣꯏ ꯃꯌꯥꯏꯗ ꯉꯥꯏꯍꯥꯛ ꯃꯪꯂꯒ ꯂꯦꯞꯄꯤ꯫ ꯑꯗꯨꯗꯒꯤ ꯁꯥꯎꯅꯤꯡꯕꯒꯤ ꯃꯑꯣꯡꯗ ꯏꯃꯨꯡꯗ ꯆꯪꯉꯛꯏ꯫ ꯑꯗꯨꯒ ꯊꯣꯡꯗꯨ ꯁꯥꯐꯨ ꯀꯟꯅ ꯌꯩꯁꯤꯜꯂꯤ꯫ ꯄꯨꯟꯅ ꯊꯥꯖꯤꯟꯕꯗꯤ ꯅꯠꯇꯦ꯫ ꯁꯥꯎꯅꯤꯡꯕꯅ ꯃꯁꯥꯗꯨ ꯊꯛ ꯊꯛ ꯅꯤꯛꯂꯦ꯫ ꯃꯈꯨꯠꯇꯨ ꯈꯨꯇꯨꯝ ꯀꯟꯅ ꯇꯥꯁꯤꯜꯂꯒ ꯀꯥꯗ ꯆꯪꯂꯛꯂꯒ ꯐꯃꯨꯡꯗ ꯐꯝꯊꯔꯛꯏ꯫ ꯑꯁꯥꯎꯕ ꯐꯥꯊꯖꯕ ꯑꯣꯏꯅ ꯃꯈꯨꯠ ꯑꯅꯤꯗꯨ ꯐꯃꯨꯡꯗ ꯆꯦꯠꯅ ꯀꯟꯅ ꯄꯥꯏꯁꯤꯟꯖꯩ꯫ ꯃꯌꯥ ꯀ꯭ꯔꯛ ꯀ꯭ꯔꯛ ꯆꯤꯛꯁꯤꯟꯅꯩ꯫ ꯑꯁꯥꯎꯕꯒꯤ ꯁꯣꯔ ꯊꯕꯦꯠ ꯊꯕꯦꯠ ꯍꯣꯜꯂꯤ꯫ ꯃꯊꯟꯇ ꯑꯁꯥꯎꯕ ꯐꯥꯊꯖꯅꯕ ꯍꯣꯠꯅꯕꯗ ꯅꯣꯡꯗꯥꯏꯔꯦꯝꯕ ꯃꯤꯠꯇꯒꯤ ꯄꯤꯁꯨ ꯆꯦꯟꯊꯔꯛꯂꯦ꯫ "ꯑꯩꯅ ꯇꯧꯔꯤꯁꯤꯕꯨ ꯀꯔꯤꯅꯣ? ꯃꯤꯠꯇꯒꯤ ꯄꯤ ꯆꯦꯟꯊꯔꯛꯄ꯫ ꯑꯩꯅ ꯇꯥꯔꯛꯂꯤꯕꯁꯤꯕꯨ ꯑꯆꯨꯝꯕ ꯑꯁꯦꯡꯕꯔꯥ? ꯑꯗꯨꯒ ꯑꯩꯁꯤꯕꯨ?" ꯃꯁꯥ ꯊꯛ ꯊꯛ ꯅꯤꯛꯂꯦ ꯅꯣꯡꯗꯥꯏꯔꯦꯝꯕ꯫ "ꯑꯩ ꯁꯤꯔꯁꯨ ꯌꯥꯔꯕ ꯃꯤꯁꯛ ꯑꯃꯅꯤ꯫ ꯑꯩꯅ ꯀꯔꯤꯒꯤꯗꯃꯛ ꯍꯤꯡꯂꯨꯅꯤ? ꯉꯁꯤꯒꯤ ꯇꯥꯏꯕꯪꯁꯤꯗ ꯑꯩ ꯀꯔꯤꯒꯤ ꯍꯤꯡꯂꯨꯅꯤ?" ꯋꯥꯈꯜ ꯈꯟꯊꯖꯕ ꯉꯝꯗꯕꯅ ꯅꯣꯡꯗꯥꯏꯔꯦꯝꯕ ꯃꯀꯣꯛ ꯄꯨꯕ ꯉꯝꯖꯔꯛꯇꯦ꯫ ꯑꯗꯨꯗꯒꯤ ꯐꯨꯔꯤꯠꯀꯤ ꯐꯤꯈꯥꯎꯗ ꯍꯥꯟꯅ ꯃꯈꯨꯠ ꯑꯅꯤꯗꯨ ꯃꯥꯕ ꯍꯧꯔꯛꯂꯦ꯫ ꯐꯨꯔꯤꯠꯀꯤ ꯐꯤꯈꯥꯎꯗ ꯀꯔꯤꯁꯨ ꯌꯥꯎꯕ ꯊꯦꯡꯅꯗ꯭ꯔꯦ꯫ ꯑꯗꯨꯗꯒꯤ ꯍꯧꯒꯠꯂꯒ ꯈꯣꯡꯒ꯭ꯔꯥꯎꯒꯤ ꯐꯤꯈꯥꯎꯗꯒꯤ ꯒꯨꯂꯤ ꯃꯔꯤ ꯌꯥꯎꯔꯝꯃꯤ꯫ ꯒꯨꯂꯤ ꯃꯔꯤꯗꯨ ꯈꯨꯕꯥꯛ ꯃꯌꯥꯏꯗ ꯊꯝꯂꯒ ꯉꯥꯏꯍꯥꯛ ꯃꯤꯠ ꯀꯨꯞꯇꯅ ꯒꯨꯂꯤꯗꯨꯗ ꯌꯦꯡꯉꯤ꯫ ꯅꯣꯏ ꯈꯛꯇꯅ ꯅꯣꯡꯗꯥꯏꯔꯦꯝꯕꯒꯤ ꯋꯥꯈꯜ ꯂꯩꯇꯥꯍꯟꯒꯅꯤ꯫ ꯑꯃꯨꯛꯇꯗ ꯒꯨꯂꯤ ꯃꯔꯤꯗꯨ ꯆꯥꯁꯤꯜꯂꯒ ꯐꯃꯨꯡꯗ ꯂꯣꯡꯅ ꯍꯤꯞꯊꯔꯛꯏ꯫ ꯃꯁꯥ ꯄꯨꯝꯕ ꯍꯨꯃꯥꯡ ꯑꯅꯞꯄꯤ ꯀꯥꯡꯂꯛꯏ꯫ ꯉꯥꯏꯍꯥꯛꯀꯤ ꯃꯇꯨꯡꯗ ꯅꯣꯡꯗꯥꯏꯔꯦꯝꯕ ꯏꯁꯤ ꯁꯤꯅ ꯇꯨꯝꯊꯈꯤ꯫ ꯃꯍꯥꯛꯅ ꯉꯥꯛꯇꯪꯁꯤꯗ ꯀꯔꯤ ꯎꯔꯛꯄ, ꯀꯗꯥꯏꯗ ꯀꯔꯤ ꯇꯥꯔꯛꯄꯅꯣ ꯃꯍꯥꯛ ꯃꯊꯟꯇꯅ ꯃꯊꯃꯣꯏꯗ ꯐꯨꯝꯗꯨꯅ ꯊꯝꯖꯈꯤ꯫ ꯃꯊꯪꯒꯤ ꯑꯌꯨꯛꯇ ꯏꯆꯟ ꯇꯨꯏꯁꯟ ꯆꯠꯂꯨꯔꯒ ꯍꯣꯕꯦ ꯍꯣꯕꯦ ꯁ꯭ꯀꯨꯜ ꯆꯠꯅꯕ ꯂꯣꯏꯁꯤꯜꯂꯤ꯫ ꯏꯆꯟꯅ, "ꯃꯩ ꯍꯧꯔꯦꯍꯦ ꯑꯋꯣꯏꯕ! ꯀꯔꯤ ꯅꯨꯡꯒꯤ ꯏꯁꯥꯁꯦ ꯆꯥꯎꯔꯛꯑꯕꯅꯣ ꯑꯩꯕꯣ? ꯊꯥꯏꯅꯒꯤ ꯇꯨꯏꯁꯟ ꯆꯠꯇꯕꯤ ꯑꯣꯖꯥꯅ ꯄꯤꯕ ꯋꯥꯍꯪ ꯄꯥꯎꯈꯨꯝ ꯆꯤꯟꯐꯥ ꯑꯃꯅꯤ ꯊꯣꯛ ꯊꯣꯛ ꯄꯨꯊꯣꯛꯑꯒꯅꯦ ꯅꯨꯡꯉꯥꯏꯅ ꯂꯥꯏꯔꯤꯛ ꯇꯝꯂꯤꯉꯩ ꯃꯇꯝꯗꯣ ꯅꯨꯡꯁꯤ꯫ ꯀꯂꯛ ꯍꯦꯛ ꯄꯦꯜꯂꯦ ꯏꯁꯥꯁꯦ꯫ ꯑꯩ ꯀꯔꯤ ꯅꯨꯡꯒꯤ ꯍꯥꯏꯗꯣ ꯍꯦꯛ ꯌꯧꯏ꯫" ꯃꯊꯟꯇ ꯃꯨꯔꯨꯝ ꯃꯨꯔꯨꯝ ꯁꯣꯜꯂꯒ ꯅꯦꯛꯇꯥꯏꯗꯨ ꯃꯤꯡꯁꯦꯜꯗ ꯌꯦꯡꯂꯒ ꯄꯨꯜꯂꯤ꯫ "ꯂꯩꯁꯥꯕꯤ ꯐꯥꯔꯛꯑꯕꯅꯤ ꯀꯥꯏꯅ ꯏꯋꯥ ꯀꯣꯏꯅꯤꯡꯕꯁꯨ ꯄꯣꯛꯑꯦ, ꯌꯨꯝ ꯄꯥꯅꯤꯡꯕꯁꯨ ꯄꯣꯛꯑꯦ, ꯏꯋꯥ ꯃꯅꯥꯛꯇ ꯂꯩꯅꯤꯡꯕꯁꯨ ꯄꯣꯛꯑꯦ꯫ ꯑꯁꯨꯛ ꯅꯨꯡꯁꯤꯕ ꯌꯨꯝꯀꯁꯦ ꯅꯨꯡꯁꯤꯗꯕ ꯂꯩꯅꯤꯡꯗꯕ ꯁꯨꯝ ꯁꯨꯝ ꯍꯦꯟꯀꯠꯂꯦ꯫ ꯑꯩꯁꯨ ꯅꯣꯡꯃꯗꯤ ꯌꯨꯝ ꯑꯃꯒꯤ ꯃꯧ ꯑꯣꯏꯗꯣꯏꯅꯤꯅꯦ꯫ ꯑꯗꯨꯅ ꯑꯐꯕ ꯏꯪ ꯇꯞꯄ ꯃꯧ ꯑꯣꯏꯅꯕ ꯍꯣꯠꯅꯗꯕ ꯌꯥꯗꯦ꯫ ꯑꯩꯈꯣꯏ ꯌꯥꯝꯕꯨꯡꯒꯤ ꯍꯥꯏꯕ ꯏꯟꯕꯤ ꯁꯤꯖ ꯑꯣꯏꯕꯗ ꯅꯣꯛꯐꯟꯕ ꯌꯥꯕ ꯅꯠꯇꯦ ꯑꯩ꯫" ꯃꯣꯟꯗꯥ ꯑꯃꯗ ꯃꯐꯤ ꯁꯦꯠꯄ ꯂꯣꯏꯁꯤꯜꯂꯛꯑꯦ꯫ ꯃꯥꯅ ꯉꯥꯡꯂꯤꯕꯁꯤ ꯀꯥ ꯊꯪꯅꯕꯗ ꯂꯩꯕ ꯃꯕꯨꯡ ꯑꯍꯜꯁꯨ ꯇꯥꯍꯟꯖꯗꯦ꯫ ꯊꯥꯏꯅꯒꯤ ꯏꯁꯩ, "ꯌꯨꯝ ꯄꯥꯟꯖꯔꯔꯣꯏ ꯌꯥꯗꯦ, ꯆꯠꯆꯔꯔꯣꯏ ꯍꯥꯏꯁꯨ ꯌꯥꯗꯦ, ꯀꯧꯔꯦ ꯑꯩꯗꯤ ꯀꯧꯔꯦ ꯅꯨꯡꯁꯤ ꯃꯥꯒꯤ ꯃꯅꯥꯛꯇ꯫" ꯃꯊꯟꯇ ꯃꯆꯤꯟ ꯈꯨꯝꯃꯒ ꯅꯣꯛꯆꯩ꯫ ꯑꯗꯨꯒ ꯃꯤꯡꯁꯦꯜ ꯃꯃꯥꯡꯁꯤꯗ ꯍꯨꯔꯨ ꯍꯨꯔꯨ ꯂꯩꯔꯒ, "ꯇꯦꯡ! ꯁꯤꯗꯤ ꯁꯥꯊꯤꯅ ꯅꯨꯡꯉꯥꯏꯍꯦ꯫ ꯋꯥ! ꯌꯥꯝꯕꯣꯡ, ꯑꯩ ꯅꯪꯒꯤ ꯅꯥꯛꯇ ꯂꯩꯕ ꯐꯪꯍꯟꯕꯤꯌꯨ꯫ ꯅꯪꯒꯤ ꯅꯥꯛꯇ ꯂꯩꯕ ꯐꯪꯗ꯭ꯔꯕ ꯑꯩꯒꯤ ꯄꯨꯟꯁꯤ ꯑꯔꯦꯝꯕꯅꯤ꯫" ꯃꯈꯨꯠ ꯑꯅꯤꯗꯨ ꯀꯟꯅ ꯄꯥꯏꯁꯤꯟꯅꯔꯒ ꯃꯤꯠꯀ ꯉꯥꯏꯍꯥꯛ ꯎꯏꯁꯤꯜꯂꯒ ꯂꯦꯡꯖꯨꯝꯒꯁꯨ ꯍꯥꯏꯔꯞ ꯁꯨꯛꯆꯤꯜꯂꯤ꯫ ꯉꯥꯏꯍꯥꯛ ꯃꯤꯠ ꯎꯏꯁꯤꯜꯂꯒ ꯑꯃꯨꯛ ꯁꯠ ꯄꯥꯡꯊꯣꯔꯛꯑꯒ, "ꯍ, ꯑꯩꯅ ꯅꯨꯡꯇꯤꯒꯤ ꯌꯥꯝꯕꯨꯡꯒ ꯊꯨꯡꯅꯍꯟꯕꯤꯌꯨ ꯍꯥꯏꯅ ꯊꯃꯣꯏ ꯁꯦꯡꯅ ꯅꯤꯖꯔꯤꯁꯤꯗ ꯊꯨꯡꯅꯍꯟꯕꯤꯗ꯭ꯔꯗꯤ ꯂꯥꯏꯁꯨ ꯊꯃꯣꯏ ꯄꯥꯟꯃꯟꯗ꯭ꯔꯦ ꯍꯥꯏꯕ ꯌꯥꯔꯅꯤ꯫" ꯑꯃꯨꯕꯤꯅ, "ꯏꯆꯟ!" ꯏꯆꯟꯅ, "ꯍꯥꯎ!" ꯑꯃꯨꯕꯤꯅ, "ꯆꯥꯛꯁꯦ ꯆꯥꯔꯔꯣꯅꯦ, ꯅꯪ ꯇꯥꯆꯧ ꯍꯧꯗꯣꯔꯛꯑꯣ, ꯄꯨꯟꯅ ꯆꯥꯃꯤꯟꯅꯍꯧꯅꯕ꯫" ꯏꯆꯟꯅ, "ꯑꯣ ꯏꯃꯥ!" ꯈꯨꯠꯌꯥꯏꯒ ꯈꯨꯗꯣꯝꯕꯤꯒꯗꯨ ꯃꯆꯤꯟꯗ ꯊꯝꯃꯒ ꯃꯤꯡꯁꯦꯜꯗ ꯇꯥꯔꯤꯕ ꯃꯥꯒꯤ ꯁꯛꯐꯝ ꯑꯗꯨꯒꯤ ꯈꯖꯥꯏ ꯃꯄꯥꯗ ꯊꯝꯃꯤ꯫ ꯑꯗꯨꯒ, "ꯏꯆꯟ, ꯅꯪ ꯑꯉꯥꯎꯕꯤꯅꯤ꯫ ꯅꯪꯒꯤ ꯁꯛꯇꯝ ꯑꯁꯤꯅ ꯇꯥꯏꯕꯪꯁꯤꯗ ꯏꯆꯟꯒꯤ ꯁꯛꯇꯝ ꯂꯧꯔꯒ ꯄꯣꯛꯂꯛꯑꯕꯅꯤꯅ ꯀꯣꯏꯆꯠ ꯆꯠꯂꯤꯕꯅꯤ꯫ ꯒꯥꯔꯤ ꯃꯆꯥ ꯑꯁꯤꯒ ꯃꯤ ꯎꯗꯒꯩ ꯊꯧꯔꯒ ꯂꯪꯈꯥꯏꯔꯤꯕꯅꯤ꯫ ꯑꯃꯨꯕꯤꯅ ꯑꯃꯨꯛꯀ ꯍꯟꯅ ꯏꯆꯟꯕꯨ ꯀꯧꯔꯛꯏ꯫ ꯑꯃꯨꯕꯤꯅ, "ꯆꯥꯛꯁꯦ ꯊꯤꯔꯦꯅꯦ ꯅꯪꯕꯣ, ꯏꯪꯈꯤꯕ ꯇꯥꯔꯦ, ꯀꯩꯗꯧꯔꯒꯦꯅꯦ ꯅꯪꯕꯣ?" ꯏꯆꯟ ꯃꯃꯥꯅ ꯀꯧꯔꯛꯄꯁꯤꯗ ꯃꯥꯅ ꯃꯣꯟꯗ꯭ꯔꯪ ꯁꯥꯟꯅꯕꯗꯨ ꯀꯥꯏꯔꯦ ꯈꯟꯕꯒꯤ ꯃꯃꯥ ꯎꯗ꯭ꯔꯕꯁꯨ ꯃꯃꯥꯒꯤ ꯃꯈꯣꯜ ꯇꯥꯔꯤꯕ ꯑꯗꯣꯝꯗ ꯃꯇꯤꯜ ꯌꯣꯠꯂꯒ ꯄꯩꯔꯞꯅ ꯌꯦꯡꯉꯤ꯫ "ꯀꯧꯈ꯭ꯔ ꯄꯣꯠꯅꯤ, ꯃꯈꯣꯜꯃꯛꯅ ꯈꯨꯌꯥꯛ ꯑꯁꯤꯒ꯫ ꯍꯥꯏꯁꯨ ꯍꯥꯏꯕꯅꯤ ꯑꯩꯈꯣꯏ ꯏꯃꯥꯁꯦ, ꯃꯈꯣꯜ ꯑꯣꯟꯊꯣꯛꯅꯁꯨ ꯌꯥꯈ꯭ꯔꯦ꯫ ꯑꯩꯁꯨ ꯍꯌꯦꯡ ꯁꯨꯃꯥꯏꯅ ꯇꯧꯔꯗꯤ ꯏꯆꯥ ꯀꯧꯕꯗ ꯏꯀꯥꯏꯅꯤ꯫ ꯑꯩꯅ ꯍꯥꯏꯔꯤꯁꯦ ꯁꯨꯃꯥꯏꯅ ꯏꯆꯥꯗꯨꯅꯁꯨ ꯍꯥꯏꯗꯣꯏꯅꯦ꯫ ꯑꯣꯏꯃꯥ, ꯌꯥꯝ ꯊꯤꯅ ꯏꯀꯥꯏꯕ ꯊꯕꯛꯅꯤ꯫" ꯑꯃꯨꯕꯤꯅ, "ꯏꯆꯟ, ꯃꯁꯤꯕꯨ ꯑꯩꯕꯨ ꯌꯦꯡꯉꯨꯅꯦ, ꯆꯥꯛ ꯆꯥꯗꯅ ꯆꯠꯅꯕ ꯃꯥꯅ ꯇꯧꯔꯤꯁꯦ꯫ ꯆꯔꯥꯝ ꯆꯗꯠꯅꯔꯒ ꯍꯜꯂꯛꯄꯅꯤ ꯃꯥꯅ ꯄꯥꯝꯃꯤꯁꯦ꯫ ꯂꯤꯔꯤ ꯈꯣꯏꯔꯤꯕ ꯏꯆꯥꯅꯤꯅ ꯉꯥꯡꯕ ꯈꯛꯇꯗ ꯃꯌꯥꯡ ꯀꯪꯕ ꯉꯝꯂꯤꯕ ꯑꯩꯒꯤ ꯏꯆꯥꯅꯤ꯫" ꯑꯃꯨꯕꯤ ꯏꯁꯧ ꯂꯥꯡꯕ ꯍꯧꯔꯛꯏ꯫ ꯃꯆꯥ ꯆꯥꯛ ꯆꯥꯗꯕꯤ ꯁ꯭ꯀꯨꯜ ꯆꯠꯈꯤꯅꯤ ꯈꯟꯕꯒꯤ ꯋꯥꯖꯕꯩꯅꯤ꯫ ꯏꯆꯟꯁꯨ ꯃꯔꯩ ꯃꯔꯥ ꯇꯧꯔꯒ ꯃꯥꯅ ꯉꯝꯂꯒ ꯆꯥꯛ ꯆꯥꯗꯕꯤ ꯆꯠꯈꯤꯗꯣꯏꯅꯤ, ꯃꯃꯥꯅ ꯍꯦꯛ ꯏꯁꯧ ꯂꯥꯡꯍꯧꯗꯕꯗ꯫ ꯏꯆꯟ ꯆꯣꯡ ꯆꯣꯡꯗꯅ ꯀꯥꯗꯒꯤ ꯊꯣꯔꯛꯏ꯫ ꯑꯗꯨꯒ ꯃꯕꯨꯡ ꯑꯅꯤꯒꯤ ꯀꯥꯒꯤ ꯊꯣꯡꯖꯤꯜꯗ ꯌꯥꯜꯂꯒ ꯃꯉꯛ ꯆꯦꯞꯊꯔꯒ ꯊꯣꯡꯖꯤꯟ ꯄꯥꯏꯗꯕ ꯃꯈꯨꯠ ꯅꯥꯝꯃꯅ ꯃꯁꯝ ꯅꯥꯜꯂꯒ ꯏꯆꯟꯅ, "ꯇꯥꯆꯧ! ꯇꯥꯆꯧ! ꯇꯥꯆꯧ!" ꯑꯁꯨꯛ ꯀꯟꯅ ꯀꯧꯔꯤꯁꯤꯗ ꯈꯨꯝꯕꯤꯔꯛꯇꯦ꯫ ꯏꯆꯟꯅ, "ꯇꯥꯆꯧ! ꯇꯥꯆꯧ ꯍꯥꯏꯔꯒ ꯍꯧꯒꯠꯇ꯭ꯔꯤꯕꯣ?" ꯄꯥꯔꯤꯒꯤ ꯐꯃꯨꯡ ꯃꯃꯥꯡꯗ ꯂꯦꯞꯄꯒ ꯌꯦꯡꯉꯛꯏ꯫ ꯃꯗꯨꯗ ꯄꯥꯔꯤ ꯃꯣꯕꯥꯏꯜ ꯂꯤꯖꯦꯟ ꯁꯥꯟꯅꯕꯒꯤ ꯃꯤꯠ ꯆꯣꯏꯊꯣꯛꯄꯒ ꯁꯪꯗꯕꯒꯤ ꯃꯑꯣꯡꯗꯅꯤ ꯂꯩꯔꯝꯃꯤꯁꯤ꯫ ꯏꯆꯟꯅ, "ꯋꯥ, ꯂꯣꯏꯔꯦꯗꯅ! ꯑꯩꯅ ꯀꯧꯕꯒ ꯈꯨꯝꯃꯛꯇꯦ, ꯑꯗꯨꯒ ꯍꯧꯒꯠꯄꯁꯨ ꯍꯧꯒꯠꯂꯝꯕ꯫ ꯇꯥꯆꯧ! ꯇꯥꯆꯧ! ꯇꯥꯆꯧ ꯍꯥꯏꯒ!" ꯏꯆꯟꯅ ꯀꯧꯔꯤꯁꯤ ꯀꯩꯝꯇ ꯄꯥꯔꯤ ꯁꯨꯡꯈꯨꯝ ꯈꯨꯝꯃꯛꯇꯦ꯫ ꯁꯥꯟꯅꯔꯤꯕ ꯒꯦꯝꯗꯨꯗ ꯃꯄꯨꯛꯅꯤꯡ ꯆꯪꯅ ꯁꯥꯟꯅꯔꯤ꯫ ꯏꯆꯟꯅ, "ꯑꯩ ꯁ꯭ꯀꯨꯜ ꯊꯦꯡꯉꯦ, ꯑꯩ ꯆꯥꯛ ꯆꯥꯔꯦ, ꯏꯃꯥꯅ ꯀꯧꯔꯤꯁꯦ ꯇꯥꯆꯧ!" ꯑꯁꯤ ꯍꯥꯏꯔꯝꯃꯒ ꯃꯕꯨꯡ ꯑꯅꯤꯒꯤ ꯀꯥꯗꯒꯤ ꯊꯣꯔꯛꯑꯒ ꯆꯥꯛꯁꯪꯗ ꯂꯥꯛꯏ꯫ ꯏꯆꯟꯅ, "ꯑꯩ ꯆꯥꯛ ꯀꯥꯏꯅꯣ ꯃꯥ?" ꯑꯃꯨꯕꯤꯅ, "ꯅꯪ ꯇꯥꯆꯧꯗꯤ?" ꯏꯆꯟꯅ, "ꯀꯧꯕꯒ ꯈꯨꯝꯕꯤꯔꯛꯇꯦ ꯅꯪꯒꯤ ꯅꯆꯥꯅꯨꯄꯥ ꯀꯣꯛꯆꯥꯎꯁꯦ꯫" ꯑꯃꯨꯕꯤꯅ, "ꯇꯥꯔꯗꯤ ꯐꯨꯕꯤꯔꯅꯤꯅꯦ ꯑꯁꯤꯕꯨ ꯑꯩꯕꯣ꯫" ꯏꯆꯟꯅ, "ꯃꯦ, ꯇꯥꯔꯣꯏ ꯈꯪꯕꯩ ꯍꯥꯏꯕꯅꯤ꯫" ꯃꯃꯥꯅ ꯊꯤꯔꯒ ꯊꯅꯝꯕ ꯃꯥꯒꯤ ꯆꯥꯛ ꯁꯔꯨꯛꯇꯨ ꯆꯥꯕ ꯍꯧꯏ꯫ ꯑꯃꯨꯕꯤꯅ, "ꯁꯦ ꯁꯦ ꯏꯁꯤꯡ꯫" ꯏꯁꯤꯡ ꯄꯤꯔꯝꯃꯒ ꯑꯃꯨꯕꯤ ꯆꯥꯛꯁꯪꯗꯒꯤ ꯍꯧꯒꯠꯂꯒ ꯊꯣꯛꯈꯤ꯫ ꯄꯥꯔꯤꯒꯤ ꯀꯥꯗ ꯆꯪꯉꯛꯑꯒ ꯀꯥꯡꯒꯜ ꯍꯥꯏꯗꯣꯛꯑꯒ ꯑꯃꯨꯕꯤꯅ, "ꯑꯁ, ꯃꯁꯤ ꯃꯆꯜꯁꯤꯅ ꯆꯥꯛ ꯆꯥꯃꯤꯟꯅꯁꯦ ꯍꯥꯏꯁꯦ ꯈꯔ ꯆꯥꯃꯤꯟꯅꯕ ꯀꯩꯗꯧꯒꯦ? ꯀꯧꯕ ꯉꯥꯡꯕ ꯈꯨꯝꯗ꯭ꯔꯤꯁꯤꯕꯣ ꯅꯪꯕꯣ?" ꯃꯃꯥꯅ ꯉꯥꯡꯂꯤꯕ ꯑꯁꯤꯁꯨ ꯄꯥꯔꯤ ꯈꯨꯝꯃꯛꯇꯦ꯫ ꯃꯥꯒꯤ ꯒꯦꯝꯗꯨꯅ ꯉꯝꯕꯒꯤ ꯃꯤꯠ ꯁꯪꯗꯣꯛꯂꯒ ꯌꯦꯡꯂꯒ ꯑꯗꯨꯝ ꯂꯩ꯫ ꯑꯃꯨꯕꯤꯅ, "ꯏꯕꯨꯡꯉꯣ, ꯅꯪꯕꯨ ꯍꯧꯒꯠꯂꯣꯅꯦ, ꯅꯥꯎꯕꯁꯨ ꯊꯕꯛ ꯆꯠꯈ꯭ꯔꯦ꯫ ꯅꯪꯁꯤꯕꯨ ꯑꯩꯕꯨ ꯀꯃꯥꯏ ꯉꯥꯡꯅꯗꯣꯏꯅꯣ? ꯑꯉꯥꯡ ꯃꯆꯥꯁꯨ ꯅꯠꯇꯦ, ꯆꯍꯤꯁꯨ ꯅꯝꯕꯣ ꯄꯣꯔꯦ꯫ ꯅꯨꯄꯤ ꯊꯤꯕ ꯌꯥꯔꯕ ꯅꯪꯅ ꯐꯃꯨꯡ ꯀꯣꯜꯂꯒ ꯑꯉꯥꯡ ꯃꯆꯥ ꯁꯥꯔꯒ ꯂꯩꯔꯦ꯫ ꯅꯪꯅ ꯀꯣꯏꯆꯦꯟ ꯆꯦꯜꯂꯒ ꯍꯣꯠꯅꯕ ꯌꯥꯔꯕ ꯃꯇꯝꯁꯤꯗ ꯍꯧꯒꯠꯂꯣ ꯍꯥꯏꯕꯅꯤ ꯏꯕꯨꯡꯉꯣ ꯅꯪꯕꯣ꯫" ꯇꯥꯕꯤꯃꯟꯗ꯭ꯔꯕ ꯑꯁꯤꯗ ꯑꯃꯨꯕꯤ ꯃꯆꯥꯒꯤ ꯄꯥꯝꯕꯣꯝꯗ ꯈꯨꯄꯥꯛꯅ ꯇꯞꯂꯞꯅ ꯐꯨꯔꯛꯏ꯫ ꯑꯃꯨꯕꯤꯅ, "ꯅꯪꯕꯨ ꯑꯗꯨꯃꯥꯏꯅ ꯂꯩꯕ ꯌꯥꯗꯣꯏꯔꯕ ꯍꯥ? ꯑꯩꯈꯣꯏꯅ ꯀꯜꯂꯤꯉꯩꯗ ꯅꯁꯥꯒꯤ ꯁꯦꯟꯊꯣꯛ ꯂꯝꯕꯤ ꯊꯤꯍꯧꯕ꯭ꯔꯁꯨ ꯊꯤꯍꯧꯗꯦ꯫ ꯅꯥꯎꯕꯒꯤꯗꯤ ꯍꯥꯏꯅ ꯍꯥꯏꯅ ꯃꯁꯥꯒꯤ ꯃꯔꯅꯥꯏ ꯂꯩꯖꯔꯦ꯫ ꯑꯗꯨꯒ ꯅꯪꯅ ꯅꯌꯨ ꯈꯔ ꯊꯛꯆꯤꯜꯂꯒ ꯂꯧꯕꯨꯛꯇ ꯈꯔ ꯂꯝꯍꯥꯡꯗ ꯈꯔ ꯇꯨꯝꯃꯨꯔꯒ ꯑꯍꯤꯡꯗ ꯍꯜꯂꯛꯀꯅꯤ꯫" ꯏꯆꯟ ꯀꯥꯗ ꯆꯪꯉꯒ ꯂꯥꯏꯔꯤꯛ ꯈꯥꯎ ꯌꯥꯜꯂꯒ ꯊꯣꯔꯛꯏ꯫ ꯏꯆꯟꯅ, "ꯏꯃꯥ, ꯃꯅꯝ ꯅꯝꯕꯤꯔꯣꯁꯦ꯫" ꯑꯃꯨꯕꯤꯅ, "ꯉꯥꯎꯁꯤꯟꯅꯅꯨꯀꯣ꯫" ꯏꯆꯟꯅ, "ꯍꯣꯏꯕ ꯃꯥ, ꯉꯥꯎꯁꯤꯟꯅꯔꯣꯏꯕ, ꯑꯁ꯫" ꯏꯆꯟ ꯆꯠꯈꯤꯒꯦ ꯇꯧꯕꯗ ꯉꯁꯥꯏ ꯃꯈꯩ ꯋꯥ ꯉꯥꯡꯂꯝꯗꯕ ꯄꯥꯔꯤꯗꯨ ꯅꯪꯍꯧꯔꯣꯏ ꯃꯇꯥꯒꯨꯝ ꯃꯉꯛꯇꯨ ꯊꯥꯡꯗꯣꯛꯑꯒ ꯍꯥꯏꯔꯛꯏ꯫ ꯄꯥꯔꯤꯅ, "ꯅꯌꯥ ꯍꯤꯒꯠꯀꯅꯨ ꯏꯆꯟ꯫" ꯏꯆꯟꯅ, "ꯎꯝ꯫" ꯃꯆꯤꯟꯗ ꯎꯝ ꯍꯥꯏꯅ ꯈꯨꯝꯖꯔꯕꯁꯨ ꯏꯆꯟ ꯑꯣꯟꯊꯣꯛꯈꯤꯕꯒ ꯁꯨꯒꯠꯂꯒ ꯍꯥꯏꯖꯩ꯫ "ꯅꯌꯥ ꯍꯤꯒꯠꯀꯅꯨ ꯀꯥꯏꯅ ꯃꯥꯅ ꯂꯥꯡꯕꯗꯤ ꯍꯤꯒꯠꯀꯅꯤ꯫ ꯍꯧꯖꯤꯛ ꯍꯤꯒꯠꯇꯅ ꯀꯔꯝ ꯀꯥꯟꯗ ꯍꯤꯒꯠꯇꯣꯏꯕ? ꯏꯈꯣꯡ ꯏꯈꯨꯠꯁꯦ ꯄꯨꯜꯂꯁꯨ ꯌꯥꯗꯤ ꯍꯤꯒꯠꯀꯅꯤ꯫ ꯂꯥꯏꯅ ꯂꯥꯛꯑꯒ ꯍꯥꯏꯔꯁꯨ ꯍꯤꯒꯠꯀꯅꯤ꯫" ꯊꯋꯥ ꯏꯁꯥ ꯁꯥꯗꯕꯤ ꯃꯤ ꯀꯤꯗꯕꯒꯤ ꯃꯑꯣꯡꯗ ꯌꯥꯝ ꯐꯥꯎꯕ ꯃꯤꯒꯤ ꯃꯇꯧꯗꯅꯤ ꯃꯥꯅ ꯁ꯭ꯀꯨꯜ ꯊꯣꯛꯈ꯭ꯔꯤꯕꯁꯤ꯫ ꯑꯃꯨꯕꯤꯅ, "ꯉꯁꯥꯏ ꯃꯈꯩ ꯀꯧꯕ ꯉꯥꯡꯕ ꯈꯨꯝꯗ꯭ꯔꯦꯔꯒ ꯃꯆꯜ ꯑꯁꯤꯅ ꯆꯠꯂꯝꯗꯥꯏꯗ ꯉꯥꯡꯉꯛꯏꯅꯦ꯫" ꯄꯥꯔꯤ ꯒꯦꯝ ꯁꯥꯟꯅꯕ ꯂꯣꯏꯁꯤꯜꯂꯒ ꯕꯦꯇ꯭ꯔꯤ ꯆꯞꯅ ꯆꯞꯅ ꯍꯪꯉꯛꯏ꯫ ꯄꯥꯔꯤꯅ, "ꯏꯃꯥ, ꯄꯥꯕꯨꯡ ꯂꯥꯛꯀꯅꯤ ꯍꯥꯏꯗꯥꯏꯅꯦ?" ꯑꯃꯨꯕꯤꯅ, "ꯀꯅꯥꯅ ꯍꯥꯏꯗꯅ ꯈꯪꯉꯤꯕ ꯏꯆꯥꯗꯤ?" ꯄꯥꯔꯤꯅ, "ꯀꯩ ꯋꯥꯇꯥꯅꯣ ꯑꯗꯨꯕꯨ ꯏꯃꯥ?" ꯑꯃꯨꯕꯤꯅ, "ꯅꯪꯕꯨ ꯅꯄꯥ ꯅꯤꯡꯁꯤꯡꯕ꯭ꯔꯥ ꯍꯪꯒꯦ ꯇꯧꯕꯅꯤꯅꯦ꯫" ꯄꯥꯔꯤꯅ, "ꯏꯃꯥ, ꯄꯥꯕꯨꯡꯗꯣ ꯑꯩꯒꯤꯁꯨ ꯏꯄꯥꯅꯦ꯫ ꯄꯥꯕꯨꯡꯅ ꯂꯥꯛꯀꯅꯤ ꯍꯥꯏꯗꯣ ꯃꯆꯥ ꯑꯩꯉꯣꯟꯗꯁꯨ ꯍꯥꯏꯔꯛꯏ꯫" ꯑꯃꯨꯕꯤꯅ, "ꯏꯆꯥ ꯏꯕꯨꯡꯉꯣꯗꯤ ꯋꯥꯈꯜ ꯇꯥꯕ ꯍꯥꯏꯕ ꯏꯟꯕ ꯑꯣꯏꯕꯅꯤꯅ ꯃꯄꯥ ꯏꯕꯨꯡꯉꯣꯅ ꯍꯜꯂꯛꯄꯗ ꯃꯆꯥ ꯎꯕ ꯐꯪꯖꯔꯔꯣꯏꯅ ꯈꯜꯂꯤꯕ ꯑꯣꯏꯔꯝꯅꯤ꯫" ꯄꯥꯔꯤꯅ, "ꯑꯁ ꯏꯃꯥ, ꯑꯩꯁꯤꯕꯨ ꯀꯌꯥꯃꯨꯛ ꯌꯥꯝꯅ ꯐꯠꯇꯕ ꯃꯆꯥꯅꯣ? ꯋꯥꯍꯩ ꯈꯨꯗꯤꯡꯒꯤ ꯋꯥꯈꯜ ꯇꯥꯕ ꯏꯆꯥ ꯏꯕꯨꯡꯉꯣ, ꯋꯥꯈꯜ ꯇꯥꯕ ꯏꯆꯥ ꯏꯕꯨꯡꯉꯣ ꯍꯦꯛꯇ ꯍꯥꯏꯔꯤꯗꯨꯕꯣ? ꯑꯩꯁꯤꯕꯨ ꯏꯃꯥ ꯀꯌꯥꯝ ꯐꯠꯇ꯭ꯔꯒꯦꯕ? ꯀꯌꯥꯝ ꯉꯥꯎꯁꯤꯟꯅꯔꯒꯦꯕ ꯏꯃꯥ?" ꯑꯃꯨꯕꯤꯅ, "ꯍꯩ, ꯅꯁꯥꯅ ꯋꯥꯈꯜ ꯇꯥꯅꯁꯤ꯫ ꯅꯆꯤꯟꯗ ꯊꯣꯔꯛꯄ ꯋꯥ ꯉꯥꯡꯅꯤꯡ ꯉꯥꯡꯅꯤꯡꯕ ꯉꯥꯡꯕ ꯃꯇꯝ ꯅꯠꯇ꯭ꯔꯕꯅꯤ꯫ ꯅꯪ ꯅꯃꯥꯟꯅꯕ ꯀꯌꯥ ꯑꯃ ꯃꯆꯥ ꯂꯩꯁꯥꯕꯤ ꯄꯥꯈꯪ ꯐꯥꯅꯔꯕꯅꯦ, ꯃꯗꯨ ꯈꯪꯗ ꯇꯧꯅꯨ ꯅꯪ꯫" ꯑꯃꯨꯕꯤꯅ ꯅꯨꯄꯤ ꯊꯤꯍꯟꯖꯅꯤꯡꯕꯒꯤ ꯉꯥꯡꯂꯤꯕ ꯑꯁꯤꯗ ꯄꯥꯔꯤ ꯃꯁꯥꯗ ꯁꯥꯎꯅꯤꯡꯕ ꯄꯣꯛꯆꯩ꯫ ꯄꯥꯔꯤꯅ, "ꯍꯦꯛ ꯍꯥꯏꯔꯨꯔꯒ ꯅꯃꯥꯟꯅꯕꯒꯤ ꯃꯆꯥ ꯄꯥꯈꯪ ꯂꯩꯁꯥꯕꯤ ꯐꯥꯔꯦ ꯑꯁꯤꯇ ꯍꯥꯏꯅꯦ꯫ ꯑꯩꯈꯣꯏ ꯇꯔꯨꯛ ꯇꯔꯦꯠ ꯄꯨꯜꯂꯤꯁꯤꯕꯨ ꯑꯩꯅ ꯂꯣꯏꯅ ꯍꯟꯕꯁꯤ ꯃꯉꯥꯏꯔꯦ꯫ ꯃꯤ ꯆꯍꯤ 35 40 ꯐꯥꯎꯕ ꯃꯅꯤꯡ ꯇꯦꯛꯈꯩ ꯄꯥꯈꯪ ꯑꯣꯏꯕ ꯀꯣꯛꯊꯣꯡ ꯑꯃ ꯂꯩꯔꯤ꯫ ꯑꯩꯗꯤ ꯁꯨꯞꯅꯇꯪꯒꯤ ꯆꯍꯤ 35 ꯆꯪꯉꯛꯏꯕ꯫" ꯄꯥꯔꯤ ꯍꯥꯏꯒꯩ ꯍꯥꯏꯗꯣꯛꯎꯔꯒ ꯃꯈꯨꯠ ꯊꯦꯛꯑꯒ ꯃꯅꯥꯎ ꯑꯅꯤ, ꯅꯥꯎꯕ ꯑꯃꯗꯤ ꯏꯆꯟꯒꯤ ꯆꯍꯤ ꯄꯥꯔꯛꯏ꯫ ꯄꯥꯔꯤꯅ, "ꯑꯩꯈꯣꯏ ꯅꯥꯎꯕꯗꯒꯤ ꯑꯩꯅ ꯆꯍꯤ 3 ꯍꯟꯕ, ꯑꯗꯨꯗꯤ ꯆꯍꯤ 27꯫ ꯑꯗꯨꯒ ꯏꯆꯟꯗꯤ ꯑꯩꯅ ꯆꯍꯤ ꯌꯥꯝ ꯍꯜꯂꯦꯕꯣ, 10 ꯍꯦꯟꯅ ꯍꯜꯂꯦ꯫ ꯍꯧꯖꯤꯛ ꯆꯍꯤ 18 ꯁꯨꯔꯗꯤ ꯑꯩꯅ ꯍꯜꯂꯤꯁꯦ ꯑꯗꯨꯗꯤ ꯆꯍꯤ 11, 12꯫ ꯑꯁ, ꯍꯥꯏꯒꯨꯝꯕꯗꯅ ꯑꯩꯁꯦ ꯑꯔꯤꯕꯗꯤ ꯆꯤꯡꯗꯤ ꯆꯤꯡꯉꯕꯖꯥꯠꯅꯤ꯫" ꯄꯥꯔꯤ ꯃꯉꯛ ꯐꯠ ꯍꯥꯏꯔꯒ ꯍꯧꯒꯠꯂꯒ ꯆꯥꯛꯁꯪꯗ ꯂꯥꯛꯑꯒ ꯃꯥꯒꯤ ꯊꯝꯃꯤꯕ ꯆꯥꯛ ꯁꯔꯨꯛꯇꯨꯗ ꯉꯥꯔꯧ ꯀꯔꯤ ꯌꯥꯎꯒꯦ ꯌꯦꯡꯉꯤ꯫ ꯀꯩꯝ ꯌꯥꯎꯔꯝꯗꯦ꯫ ꯄꯥꯔꯤꯅ, "ꯑꯣꯁ, ꯆꯥꯒꯜ ꯂꯩꯈꯪ ꯂꯩꯔꯛꯁꯤꯗ ꯀꯟꯅ ꯍꯥꯏꯅꯕ ꯑꯃ ꯌꯥꯝ ꯄꯥꯝꯃꯦꯕ꯫ ꯊꯕꯛ ꯁꯨꯅꯤꯡꯗ꯭ꯔꯁꯨ ꯑꯩꯁꯦ ꯑꯍꯥꯎꯕꯗꯤ ꯍꯦꯛꯇ ꯆꯥꯅꯤꯡꯉꯛꯄ꯫ ꯏꯀꯥꯏꯕꯁꯦ ꯄꯣꯛꯄꯗꯒꯤ ꯈꯪꯉꯛꯇ꯭ꯔꯕꯅꯦ ꯑꯩ ꯈꯪꯉꯦ꯫" ꯀꯣꯏꯊꯤ ꯊꯤꯔꯒ ꯌꯦꯔꯨꯝ ꯑꯍꯨꯝ ꯂꯧꯊꯣꯛꯂꯒ ꯍꯧꯔꯒ ꯆꯥꯛ ꯆꯥꯛꯈꯣꯝ ꯑꯃ ꯑꯅꯤ ꯍꯨꯛꯂꯒ ꯃꯈꯨꯠ ꯍꯥꯝꯂꯦ꯫ ꯑꯗꯨꯒ ꯀꯥꯗ ꯂꯥꯛꯑꯒ ꯐꯨꯔꯤꯠ ꯑꯊꯥꯕ, ꯇꯨꯄꯤ ꯄꯥꯟꯕꯤ ꯑꯃ ꯂꯤꯠꯁꯤꯜꯂꯒ ꯊꯣꯔꯛꯏ꯫ ꯃꯥꯡꯒꯣꯜꯗ ꯃꯄꯥꯒ ꯍꯦꯛ ꯃꯥꯌꯣꯛꯅꯩ꯫ ꯃꯄꯥꯕꯨꯡꯒ ꯃꯥꯌꯣꯛꯅꯕ ꯑꯁꯤꯗ ꯄꯥꯔꯤ ꯂꯀꯛ ꯇꯧꯔꯒ ꯂꯩ꯫ ꯄꯥꯔꯤꯅ, "ꯄꯥꯕꯨꯡ꯫" ꯁꯅꯥꯍꯜ ꯃꯆꯥꯕꯨ ꯈꯣꯡꯗꯒꯤ ꯀꯣꯛ ꯐꯥꯎꯕ ꯑꯃꯨꯛꯇꯪ ꯌꯦꯡꯉꯛꯏ꯫ ꯄꯥꯔꯤꯅ, "ꯀꯩꯅꯣ? ꯀꯩ ꯈꯨꯌꯦꯡꯅꯣ ꯄꯥꯕꯨꯡ?" ꯁꯅꯥꯍꯜꯅ, "ꯍꯨꯔꯥꯟꯕ ꯆꯪꯉꯛꯏꯔꯅ ꯌꯦꯡꯉꯤꯕꯅꯤ ꯈꯪꯉꯦꯗꯅ꯫" ꯄꯥꯔꯤꯅ, "ꯑꯁ, ꯀꯩ ꯍꯨꯔꯥꯜꯂꯒꯦ ꯑꯩꯕꯨ ꯄꯥꯕꯨꯡ?" ꯁꯅꯥꯍꯜꯅ, "ꯀꯌꯥꯝ ꯀꯨꯏꯔꯒꯦ ꯅꯪꯗꯤ ꯆꯦꯜꯂꯛꯄ?" ꯄꯥꯔꯤꯅ, "ꯆꯦꯜꯂꯛꯄ ꯍꯥꯏꯕꯨ ꯀꯩꯅꯣ ꯄꯥꯕꯨꯡ?" ꯁꯅꯥꯍꯜꯅ, "ꯆꯦꯜꯂꯛꯄ ꯍꯥꯏꯕꯗꯤ ꯅꯪꯁꯦ ꯑꯩꯒꯤ ꯏꯆꯥ ꯅꯥꯎꯕꯗ ꯆꯦꯜꯂꯛꯄ ꯀꯌꯥꯝ ꯀꯨꯏꯔꯒꯦꯕ? ꯉꯁꯤ ꯆꯦꯜꯂꯛꯏꯔꯕ ꯅꯪꯁꯤꯕꯨ, ꯍꯥ?" ꯄꯥꯔꯤꯅ, "ꯅꯨꯡꯉꯥꯏꯔꯣꯏꯗꯧꯔꯤꯗ ꯄꯥꯕꯨꯡ꯫" ꯁꯅꯥꯍꯜꯅ, "ꯅꯨꯡꯉꯥꯏꯇꯕ꯭ꯔꯣ ꯏꯆꯥꯕꯣ, ꯏꯄꯥꯅ ꯁꯨꯃꯥꯏꯅ ꯍꯥꯏꯕꯁꯤꯗ?" ꯄꯥꯔꯤꯅ, "ꯄꯥꯕꯨꯡ꯫" ꯁꯅꯥꯍꯜꯅ, "ꯅꯨꯄꯤ ꯑꯉꯥꯡ ꯊꯤꯕ ꯌꯥꯔꯕ ꯃꯇꯝ ꯆꯞ ꯆꯥꯅ ꯍꯦꯟꯗꯣꯛꯈꯤꯗꯧꯔꯕ ꯃꯥꯅ ꯇꯨꯄꯤꯒ ꯎꯞꯁꯤꯜꯂꯒ ꯇꯧ ꯁꯥꯔꯤꯁꯤ ꯌꯦꯡꯉꯨꯅꯦ ꯃꯁꯦ꯫ ꯌꯨꯝ ꯏꯪꯈꯣꯜ ꯁꯝꯕꯜ ꯀꯥꯁꯦ ꯀꯗꯥꯏꯗ ꯀꯔꯤ ꯁꯣꯏꯔꯤ? ꯅꯨꯄꯥ ꯑꯃ ꯑꯣꯏꯕꯒꯤ ꯌꯨꯝꯕꯥꯜꯂꯣꯁꯨ ꯇꯝꯁꯤꯟꯗꯕ?" ꯄꯥꯔꯤꯅ, "ꯑꯩ ꯅꯨꯄꯤꯁꯨ ꯅꯠꯇꯅ꯫" ꯁꯅꯥꯍꯜꯅ, "ꯍꯦ!" ꯄꯥꯔꯤꯅ, "ꯈꯪꯉꯤ ꯄꯥꯕꯨꯡ꯫" ꯁꯅꯥꯍꯜꯅ, "ꯈꯪꯕ꯭ꯔꯥ ꯍꯥ? ꯍꯩ, ꯅꯨꯄꯤ ꯈꯛꯇꯅ ꯌꯨꯝꯕꯥꯜꯂꯣꯟ ꯇꯝꯒꯅꯤ ꯍꯥꯏꯕ ꯂꯩꯇꯕꯅꯤꯅꯦ꯫ ꯅꯨꯄꯤꯗꯒꯤ ꯅꯨꯄꯥꯅ ꯍꯦꯟꯅ ꯌꯨꯝꯕꯥꯜꯂꯣꯟꯁꯦ ꯇꯝꯐꯝ ꯊꯣꯛꯏꯕꯅꯤꯅꯦ꯫ ꯌꯨꯝ ꯑꯃꯒꯤ ꯌꯨꯝꯕꯨꯔꯦꯝꯕ ꯑꯣꯏꯔꯛꯀꯗꯧꯔꯤꯕꯅꯤꯅꯦ ꯅꯪꯁꯦ꯫ ꯅꯆꯥ ꯅꯁꯨ ꯂꯩꯔꯛꯂꯕ ꯀꯥꯟꯗ ꯅꯪꯕꯨ ꯑꯗꯨꯒꯤ ꯄꯨꯟꯁꯤ ꯃꯔꯦꯟꯗꯨꯗ ꯂꯩꯕ ꯌꯥꯔꯣꯏꯅꯦ꯫" ꯄꯥꯔꯤ ꯇꯥꯕ ꯌꯥꯝꯅ ꯋꯥꯕꯒꯤ ꯃꯑꯣꯡꯗ ꯃꯄꯥꯕꯨꯡꯗ ꯌꯦꯡꯉꯛꯏ, ꯑꯗꯨꯒ ꯍꯥꯏꯔꯛꯏ꯫ ꯄꯥꯔꯤꯅ, "ꯑꯗꯨꯏ ꯃꯇꯝ ꯋꯥꯠꯂꯤꯗ ꯄꯥꯕꯨꯡ, ꯄꯥꯈꯪ ꯑꯣꯏꯔꯤꯉꯩꯗ ꯂꯥꯡꯍꯧꯗꯅ ꯀꯔꯝ ꯀꯥꯟꯗ ꯂꯥꯡꯗꯣꯔꯤꯒꯦ? ꯄꯥꯕꯨꯡ ꯄꯥꯈꯪ ꯑꯣꯏꯔꯛꯇꯕ꯭ꯔꯣ?" ꯁꯅꯥꯍꯜꯅ, "ꯍꯩ, ꯑꯩꯁꯨ ꯅꯪꯗꯧꯅ ꯀꯨꯏꯅ ꯄꯥꯈꯪ ꯑꯣꯏꯔꯛꯏꯕꯅꯤꯅꯦ꯫ ꯑꯗꯨꯕꯨ ꯊꯦꯡꯅ ꯅꯨꯄꯤ ꯊꯤꯔꯒ ꯀꯥꯟꯅꯕꯁꯤ ꯀꯔꯤꯅꯣ?" ꯄꯥꯔꯤꯅ, "ꯍꯣꯏ, ꯏꯃꯨꯡ ꯀꯔꯝꯅ ꯏꯪꯅ ꯆꯤꯛꯅ ꯑꯉꯥꯡ ꯌꯥꯝꯅ ꯄꯣꯛꯇꯅ ꯂꯩꯒꯗꯒꯦ ꯍꯥꯏꯕꯗꯨ ꯀꯥꯟꯅꯩ꯫ ꯑꯁꯤ ꯅꯠꯇ꯭ꯔꯒ ꯐꯦꯃꯤꯂꯤ ꯄ꯭ꯂꯥꯅꯤꯡꯗ ꯊꯤꯅ ꯆꯥꯎꯅ ꯀꯥꯟꯅꯕ ꯐꯪꯉꯤ꯫" ꯁꯅꯥꯍꯟꯅ ꯉꯥꯡꯂꯤꯕꯁꯤ ꯅꯨꯡꯗ ꯏꯁꯤꯡ ꯆꯥꯏꯕꯒ ꯆꯞ ꯃꯥꯟꯅꯔꯦ꯫ ꯁꯅꯥꯍꯟꯅ, "ꯍꯩ, ꯅꯨꯄꯥꯅ ꯆꯍꯤ 30, ꯑꯗꯨꯒ ꯅꯨꯄꯤꯅ ꯆꯍꯤ 27, 28 ꯍꯥꯏꯁꯦ ꯆꯞ ꯆꯥꯔꯕꯅꯤ꯫ ꯊꯦꯡꯃꯜꯂꯕꯁꯨ ꯀꯥꯟꯅꯗꯦꯅꯦ꯫" ꯄꯥꯔꯤꯅ, "ꯑꯩ ꯃꯇꯝ ꯈꯔ ꯋꯥꯏ ꯁꯪꯅ ꯏꯁꯥ ꯀꯣꯝꯅ ꯄꯥꯈꯪ ꯑꯣꯏꯖꯈꯤꯒꯦꯕ ꯄꯥꯕꯨꯡ꯫ ꯑꯩꯉꯣꯟꯗ ꯑꯝꯇ ꯌꯦꯠꯄꯤꯅꯨꯕ ꯄꯥꯕꯨꯡ꯫ ꯑꯩ ꯄꯥꯕꯨꯡꯒꯤ ꯈꯣꯡ ꯁꯣꯛꯑꯒꯅꯦ ꯈꯨꯔꯝꯃꯨ ꯍꯥꯏꯁꯨ ꯈꯨꯔꯝꯃꯒꯦ꯫" ꯁꯅꯥꯍꯜꯅ, "ꯌꯥꯏꯅꯦ, ꯀꯨꯏꯅ ꯄꯥꯈꯪ ꯑꯣꯏꯕ꯫ ꯑꯗꯨꯕꯨ ꯍꯌꯦꯡꯋꯥꯏ ꯅꯪꯁꯨ ꯅꯨꯄꯥ ꯑꯃ ꯑꯣꯏꯕꯒꯤ ꯍꯧꯅꯁꯥ ꯄꯟꯖꯥꯎ ꯄꯨꯕꯗꯤ ꯍꯩꯁꯤꯟꯕ ꯌꯥꯔꯦ ꯍꯥꯏꯕꯒꯤ ꯋꯥꯅꯤ꯫ ꯃꯄꯥ ꯑꯃꯒꯤ ꯊꯧꯗꯥꯡ ꯌꯥꯝꯅ ꯆꯥꯎꯕꯅꯤꯀꯣ ꯏꯕꯨꯡꯉꯣ꯫ ꯑꯩꯅ ꯌꯨꯝꯗ ꯂꯩꯕ ꯐꯪꯗ꯭ꯔꯤꯁꯦ ꯏꯆꯥ ꯑꯍꯨꯝꯒꯤ ꯃꯅꯤꯡ ꯊꯨꯡꯅꯅꯕ ꯂꯝꯕꯤ ꯊꯤꯕꯗ ꯐꯪꯈꯤꯕ ꯊꯕꯛ ꯑꯁꯤꯗꯅꯦ ꯅꯈꯣꯏꯒꯤ ꯁꯦꯠꯄ ꯆꯥꯕ ꯃꯔꯥꯡ ꯀꯥꯏꯅꯕꯅꯤ꯫ ꯑꯩꯁꯨ ꯅꯈꯣꯏꯒ ꯄꯨꯟꯅ ꯌꯨꯝꯁꯤꯗ ꯂꯩꯅꯤꯡꯉꯤꯅꯦ꯫" ꯄꯥꯔꯤꯅ, "ꯁꯤꯗ ꯂꯩꯔꯒ ꯆꯠꯊꯣꯛ ꯆꯠꯁꯤꯟ ꯇꯧꯕ ꯌꯥꯏꯅ ꯄꯥꯕꯨꯡ꯫" ꯁꯅꯥꯍꯟꯅ, "ꯅꯨꯡꯉꯥꯏꯗ ꯅꯪꯅ ꯅꯨꯡꯉꯥꯏꯕꯁꯦ꯫ ꯀꯅꯥꯅ ꯑꯩꯕꯨ ꯊꯤꯟꯗꯣꯛ ꯊꯤꯟꯖꯤꯟ ꯇꯧꯗꯣꯏꯕ? ꯑꯩꯅ ꯅꯪꯒꯤ ꯒꯥꯔꯤꯁꯦ ꯄꯨꯔꯒ ꯆꯠꯈꯤꯕ ꯌꯥꯕ꯭ꯔꯣ?" ꯄꯥꯔꯤꯅ, "ꯑꯗꯨꯗꯤ ꯀꯗꯥꯏꯗꯒꯤ? ꯑꯩꯗꯤ ꯒꯥꯔꯤ ꯊꯧꯗꯣꯏꯕ? ꯆꯤꯜꯂꯤꯕ ꯊꯕꯛꯁꯤꯒ ꯊꯤꯟꯕꯁꯨ ꯉꯝꯃꯣꯏ꯫" ꯁꯅꯥꯍꯜꯅ, "ꯍꯥ ꯍꯥ, ꯏꯆꯥꯗꯤ ꯀꯔꯤ ꯊꯕꯛ ꯆꯤꯜꯂꯤꯕ? ꯑꯩꯗꯤ ꯈꯪꯕꯨ ꯈꯪꯂꯨꯗꯦꯅꯦ꯫ ꯁꯦꯜ ꯀꯌꯥ ꯇꯥꯜꯂꯕ ꯏꯆꯥꯕꯣ?" ꯁꯅꯥꯍꯜ ꯃꯈꯨꯠ ꯇꯨꯡꯗ ꯄꯨꯜꯂꯒ ꯍꯪꯉꯛꯏ꯫ ꯄꯥꯔꯤ ꯈꯨꯝꯐꯝ ꯈꯪꯗꯕꯒꯤ ꯃꯈꯨꯠꯅ ꯃꯉꯛꯇ ꯅꯥꯜꯂꯒ ꯃꯉꯛꯇꯨ ꯐꯨꯠ ꯐꯦꯠ ꯂꯩ꯫ ꯁꯅꯥꯍꯜꯅ, "ꯅꯪꯕꯨ ꯅꯉꯛ ꯄꯨꯕ ꯉꯝꯗ꯭ꯔꯕꯔꯣ? ꯐꯔꯦ ꯐꯔꯦ ꯍꯥꯏꯔꯤꯁꯤꯕꯣ?" ꯄꯥꯔꯤꯅ, "ꯑꯁ, ꯑꯩ ꯆꯠꯂꯦ ꯄꯥꯕꯨꯡ, ꯁꯤꯗ ꯂꯩꯔꯒ ꯅꯥꯎꯕꯒ ꯄꯨꯟꯅ ꯆꯠꯃꯤꯟꯅꯕ ꯌꯥꯕꯁꯤꯗ꯫" ꯁꯅꯥꯍꯜꯅ, "ꯍꯩ, ꯀꯗꯥꯏꯗꯅꯣ?" ꯄꯥꯔꯤꯅ, "ꯈꯪꯗꯦ, ꯊꯕꯛꯅꯦ꯫" ꯁꯅꯥꯍꯜꯅ, "ꯊꯦꯡꯅ ꯍꯟꯖꯤꯜꯂꯛꯄ ꯌꯥꯔꯣꯏ꯫" ꯄꯥꯔꯤ ꯃꯄꯥꯕꯨꯡꯅ ꯍꯥꯏꯔꯤꯕꯗꯨ ꯈꯨꯝꯗꯕꯤ ꯆꯠꯈꯤ꯫ ꯁꯅꯥꯍꯜ ꯑꯋꯥꯕꯒꯤ ꯃꯥꯏꯊꯣꯡ ꯂꯣꯏꯅꯔꯒ ꯃꯆꯥꯅ ꯆꯠꯈꯤꯕꯗꯨ ꯌꯦꯡꯍꯧꯏ꯫ ꯁꯅꯥꯍꯜꯅ, "ꯑꯩꯒꯤ ꯏꯆꯥꯁꯦ ꯁꯦꯟꯅꯕ ꯋꯥꯠꯍꯧꯕꯒꯤꯔ ꯈꯪꯗ꯭ꯔꯦ꯫ ꯃꯄꯥ ꯃꯃꯥꯒꯤ ꯋꯥꯔꯛꯄꯒꯤ ꯄꯟꯈꯩ ꯂꯥꯟꯈ꯭ꯔꯦ꯫ ꯏꯆꯥ ꯀꯣꯛꯍꯜ ꯂꯥꯏꯍꯟꯅꯤ, ꯅꯨꯄꯥ ꯑꯣꯏꯅ ꯄꯣꯛꯂꯕꯅꯤ ꯍꯥꯏꯅ ꯀꯦꯊꯣꯛ ꯃꯧꯊꯣꯛꯅ ꯌꯣꯛꯂꯨꯕ ꯑꯩꯈꯣꯏꯒꯤ ꯏꯔꯥꯜꯅꯤ꯫" ꯁꯅꯥꯍꯜ ꯃꯉꯛ ꯍꯥꯏꯔꯒ ꯏꯃꯨꯡꯗ ꯆꯪꯈꯤ꯫ ꯄꯥꯔꯤ ꯃꯌꯨꯝꯗꯒꯤ ꯊꯣꯔꯛꯄꯗ ꯃꯊꯟꯇ ꯄꯉꯥꯡꯗ ꯉꯥꯡꯉꯤ꯫ ꯄꯥꯔꯤꯅ, "ꯅꯨꯄꯤꯕꯨ ꯊꯤꯔꯁꯨ ꯌꯥꯕ, ꯊꯤꯗ꯭ꯔꯁꯨ ꯌꯥꯕ, ꯃꯁꯤꯒꯤꯕꯨ ꯑꯩꯒꯤ ꯁꯛꯁꯦ ꯍꯦꯛ ꯎꯕ ꯈꯨꯗꯤꯡꯒꯤ ꯉꯥꯡꯉꯤꯁꯤꯕꯨ? ꯁꯤꯗꯕꯨ ꯑꯩꯕꯨ ꯀꯣꯛꯁꯤ ꯀꯨꯞꯁꯤꯜꯂꯒ ꯂꯩꯇꯅ ꯀꯩꯗꯧꯔꯒ ꯂꯩꯒꯅꯤ? ꯁꯨꯛꯊꯤ ꯊꯤꯔꯣꯏ, ꯍꯥꯠꯀꯦꯁꯨ ꯍꯥꯠꯂꯣ, ꯏꯅꯤꯡ ꯇꯦꯛꯈꯩ ꯂꯥꯡꯊꯣꯛꯀꯅꯤ꯫" ꯂꯝꯕꯤꯒꯤ ꯃꯇꯥꯏꯗ ꯊꯣꯏꯍꯦꯟꯕ ꯂꯦꯞꯄꯒ ꯂꯩꯕꯗꯨ ꯎꯕꯗ ꯄꯥꯔꯤ ꯇꯞꯅ ꯊꯣꯏꯍꯦꯟꯕꯒꯤ ꯅꯥꯛꯇ ꯈꯥꯝꯃꯤ꯫ ꯊꯣꯏꯍꯦꯟꯕꯁꯨ ꯈꯥꯝꯕꯒ ꯇꯣꯡꯈꯠꯂꯛꯏ꯫ ꯊꯣꯏꯍꯦꯟꯕꯅ, "ꯀꯩꯅꯣ ꯉꯁꯤꯗꯤ ꯁꯨꯛꯂꯛꯏꯁꯤꯅ?" ꯄꯥꯔꯤꯅ, "ꯇꯨꯃꯤꯟ ꯇꯣꯡꯉꯣ, ꯊꯤꯡꯉꯦꯟꯗ ꯇꯥꯏꯅꯕ ꯉꯝꯗ꯭ꯔꯒ ꯅꯥꯁꯤꯈꯣꯡꯗ ꯇꯥꯏꯅꯩ ꯍꯥꯏꯗꯨ ꯇꯥꯔꯛꯀꯅꯤ꯫" ꯊꯣꯏꯍꯦꯟꯕꯅ, "ꯑꯦ, ꯃꯇꯥ ꯑꯃꯅꯤꯅꯦ ꯁꯤꯗꯤ, ꯃꯅꯥꯛꯇꯒ ꯐꯝꯕ ꯑꯩꯁꯨ ꯀꯤꯗꯧꯔꯦ ꯁꯤꯗꯤ꯫" ꯄꯥꯔꯤꯒꯤ ꯃꯥꯏꯊꯣꯡꯁꯤ ꯎꯕꯗ ꯊꯣꯏꯍꯦꯟꯕ ꯃꯈꯥꯗꯤ ꯇꯥꯗ꯭ꯔꯦ꯫ ꯃꯈꯣꯏ ꯑꯅꯤꯅ ꯁꯨꯝ ꯊꯧꯔꯒ ꯂꯥꯛꯄꯗ ꯈꯨꯡꯒꯪ ꯑꯃ ꯂꯥꯟꯊꯣꯔꯛꯄꯒ ꯎꯔꯛꯏ꯫ ꯊꯪꯅꯕ ꯈꯨꯡꯒꯪ ꯌꯧꯗ꯭ꯔꯤꯉꯩ ꯂꯧꯕꯨꯛꯇ ꯃꯤ ꯃꯌꯥꯝ ꯑꯃ ꯑꯣꯝꯁꯤꯜꯂꯒ ꯂꯩꯕ꯫ ꯊꯣꯏꯍꯦꯟꯕꯅ, "ꯄꯥꯔꯤ, ꯑꯁꯤꯗꯩꯁꯦ ꯀꯩ ꯑꯣꯏꯖꯥꯠꯅꯣ ꯌꯦꯡꯉꯨꯁꯤꯔꯥ?" ꯄꯥꯔꯤꯁꯨ ꯃꯥꯅ ꯊꯧꯔꯤꯕ ꯅꯥꯀꯟ ꯑꯗꯣꯝꯗ ꯅꯠꯇꯕꯅ ꯊꯧꯅ ꯊꯧꯅ ꯄꯥꯛꯊꯔꯒ ꯊꯣꯏꯍꯦꯟꯕꯒꯤ ꯅꯥꯀꯟꯗ ꯂꯩꯔꯤꯕ ꯃꯤꯡꯁꯦꯜꯗꯨꯗ ꯌꯦꯡꯉꯤ꯫ ꯄꯥꯔꯤꯅ, "ꯑꯁꯤꯕꯨ ꯀꯩꯗꯧꯔꯤꯅꯣ?" ꯊꯣꯏꯍꯦꯟꯕꯅ, "ꯑꯩꯁꯨ ꯈꯪꯗꯦ, ꯌꯦꯡꯉꯨꯁꯤꯕ꯫ ꯈꯠꯅꯕ ꯑꯣꯏꯔꯝꯃꯗꯤ ꯈꯥꯝꯃꯨꯁꯦ꯫" ꯄꯥꯔꯤꯅ, "ꯑꯦ, ꯃꯤ ꯈꯨꯟ ꯇꯤꯜꯂꯤꯁꯤꯕꯨ ꯑꯩꯈꯣꯏ ꯑꯅꯤꯅ ꯀꯔꯤ ꯍꯥꯏꯗꯣꯔꯤꯕ?" ꯊꯣꯏꯍꯦꯟꯕꯅ, "ꯁꯨꯝ ꯌꯦꯡꯅꯤꯡꯕ꯫" ꯄꯥꯔꯤꯁꯨ ꯃꯇꯥꯏ ꯑꯣꯏꯔꯞꯅ ꯈꯥꯝꯃꯤ, ꯑꯗꯨꯒ ꯃꯈꯣꯏ ꯑꯅꯤ ꯉꯥꯏꯍꯥꯛ ꯃꯌꯥꯝ ꯑꯣꯝꯁꯤꯜꯂꯤꯗꯨ ꯌꯦꯡꯉꯤ꯫ ꯌꯥ ꯌꯥ ꯑꯃꯅ ꯉꯥꯡꯕ ꯑꯃꯅ ꯇꯥꯗꯦ, ꯑꯃꯅ ꯉꯥꯡꯕ ꯑꯃꯅ ꯇꯥꯗꯦ ꯑꯣꯝꯁꯤꯜꯂꯤꯕꯁꯤ꯫ ꯊꯣꯏꯍꯦꯟꯕꯅ, "ꯃꯈꯣꯏꯅ ꯉꯥꯡꯅꯔꯤꯕꯁꯤ ꯃꯤ ꯐꯥꯕ ꯃꯥꯜꯂꯦ, ꯑꯝꯇ ꯌꯦꯡꯉꯨꯁꯤꯕ꯫" ꯄꯥꯔꯤꯅ, "ꯅꯪꯁꯦ ꯊꯋꯥꯏ ꯌꯥꯎꯈ꯭ꯔꯦꯍꯦ ꯑꯁꯤꯒꯨꯝꯕꯁꯦ, ꯀꯨꯝꯃꯨ ꯌꯦꯡꯉꯨꯁꯦ꯫" ꯄꯥꯔꯤꯒ ꯊꯣꯏꯍꯦꯟꯕꯒ ꯃꯈꯣꯏ ꯑꯅꯤ ꯆꯞ ꯃꯥꯟꯅꯅ ꯊꯣꯡ ꯍꯥꯡꯗꯣꯛꯂꯒ ꯃꯌꯥꯝ ꯑꯣꯝꯁꯤꯜꯂꯤꯕꯗꯨꯗ ꯇꯞꯅ ꯆꯪꯁꯤꯜꯂꯛꯏ꯫ ꯃꯈꯣꯏ ꯑꯅꯤꯅ ꯑꯣꯝꯁꯤꯜꯂꯤꯕ ꯃꯐꯝ ꯑꯗꯨ ꯌꯧꯕꯗ ꯃꯌꯥꯝꯅ ꯉꯥꯡꯅꯔꯤꯕꯗꯨ ꯃꯌꯦꯛ ꯁꯦꯡꯅ ꯇꯥꯕ ꯍꯧꯔꯛꯏ꯫ ꯅꯨꯄꯥ ꯅꯨꯄꯤ ꯃꯌꯥꯝ ꯑꯣꯝꯁꯤꯜꯂꯤꯕꯅꯤ, ꯑꯗꯨꯅ ꯅꯨꯄꯥꯅꯁꯨ ꯅꯨꯄꯤꯅꯁꯨ ꯄꯉꯥꯡꯗ ꯉꯥꯡꯉꯤ꯫ ꯅꯨꯄꯤ ꯑꯃꯅ, "ꯑꯩꯈꯣꯏꯒꯤ ꯈꯨꯟ ꯑꯁꯤꯕꯨ ꯑꯁꯨꯛ ꯂꯩꯈꯥ ꯇꯥꯅꯅꯕ ꯍꯣꯠꯅꯕ ꯀꯔꯝꯕ ꯃꯃꯥ ꯃꯄꯥꯅ ꯄꯣꯛꯄ ꯃꯆꯥ ꯃꯁꯨꯅꯣ ꯅꯈꯣꯏꯕꯣ?" ꯅꯨꯄꯥ ꯑꯃꯅ, "ꯐꯨꯅꯦ, ꯀꯔꯤꯒꯤ ꯐꯨꯕ ꯂꯦꯞꯄꯤꯅꯣ? ꯃꯈꯣꯡ ꯃꯈꯨꯠ ꯊꯨꯗꯦꯛꯂ ꯊꯥꯈꯤꯗꯧꯅꯤ꯫ ꯀꯅꯥꯅ ꯐꯨꯕ ꯇꯣꯛꯑꯣꯅ ꯇꯣꯛꯏꯅꯣ? ꯐꯨꯅꯦ!" ꯅꯨꯄꯥ ꯑꯃꯅ ꯑꯃꯨꯛ, "ꯐꯨꯗꯧꯅꯦ, ꯐꯨꯗꯧꯅꯦ, ꯃꯀꯣꯛꯀꯁꯦ ꯊꯨꯒꯥꯏꯌꯨꯅꯦ, ꯃꯉꯛꯀꯁꯦ ꯂꯩꯊꯦꯛꯑꯒ ꯊꯥꯈꯤꯗꯧꯅꯤꯅꯦ꯫" ꯅꯨꯄꯤ ꯑꯃꯅ ꯑꯃꯨꯛ, "ꯑꯩꯒꯤ ꯋꯥꯗꯤ ꯂꯦꯝꯅ ꯊꯥꯕ ꯌꯥꯔꯣꯏ, ꯃꯃꯥ ꯃꯄꯥ ꯀꯧꯔꯒ ꯁꯤꯟꯅꯗꯧꯅꯤ꯫" ꯅꯨꯄꯤ ꯑꯃꯅ ꯑꯃꯨꯛ, "ꯃꯃꯥ ꯃꯄꯥꯅ ꯆꯥꯔꯝ ꯊꯛꯂꯝ ꯈꯪꯗꯕ ꯃꯈꯩ ꯌꯣꯛꯂꯛꯑꯦ, ꯑꯗꯨꯒ ꯃꯈꯣꯏꯅ ꯒꯨꯂꯤ ꯆꯥꯕ, ꯗ꯭ꯔꯒ ꯆꯥꯕ꯫" ꯅꯨꯄꯥ ꯑꯃꯅ, "ꯑꯩꯗꯤ ꯑꯩꯈꯣꯏꯗ ꯁꯤꯟꯅꯧ, ꯃꯃꯤꯠ ꯃꯃꯥꯏꯁꯦ ꯊꯨꯒꯥꯏꯔ ꯊꯝꯒꯦ, ꯎꯁꯤꯠ ꯊꯑꯣꯏꯗꯕꯅꯦ꯫ ꯑꯩꯈꯣꯏꯁꯤꯕꯨ ꯂꯩꯀꯥꯏ ꯄꯥꯟꯗꯕ꯭ꯔꯣ?" ꯃꯌꯥꯝ ꯃꯔꯛꯇꯒꯤ ꯅꯍꯥ ꯑꯃꯅ ꯑꯃꯨꯛ ꯆꯩꯇꯨꯞꯇꯨ ꯃꯔꯦꯡꯕꯥꯜꯗ ꯊꯥꯡꯒꯠꯂꯒ ꯍꯥꯏꯔꯛꯏ꯫ ꯅꯨꯄꯥ ꯑꯃꯅ, "ꯑꯩꯈꯣꯏꯅ ꯃꯈꯣꯏ ꯈꯨꯟꯗ ꯇꯧꯔꯨꯕꯗꯤ ꯌꯥꯔꯣꯏꯅꯦ꯫ ꯑꯍꯜ ꯂꯃꯟ ꯃꯌꯥꯝ ꯌꯨꯝ ꯌꯨꯝꯗ ꯍꯟꯕꯤꯔꯣ, ꯑꯩꯈꯣꯏ ꯈꯨꯠꯇ ꯃꯈꯣꯏꯗ ꯁꯤꯟꯅꯕꯤꯔꯝꯃꯣ꯫" ꯉꯥꯡꯅꯔꯤꯁꯤꯡꯁꯤ ꯇꯥꯕꯗꯒꯤ ꯊꯣꯏꯍꯦꯟꯕꯅ ꯄꯥꯔꯤꯒꯤ ꯅꯥꯀꯣꯡ ꯃꯌꯥꯗ ꯇꯞꯅ ꯍꯥꯏꯖꯩ꯫ ꯊꯣꯏꯍꯦꯟꯕꯅ, "ꯅꯤꯁꯥ ꯆꯥꯕꯒꯤ ꯐꯥꯕ ꯑꯣꯏꯔꯝꯒꯗꯕ ꯃꯥꯜꯂꯦ ꯑꯁꯤꯗꯤ꯫" ꯄꯥꯔꯤꯅ, "ꯂꯥꯡꯒꯅꯣ꯫" ꯊꯣꯏꯍꯦꯟꯕꯅ, "ꯑꯩꯈꯣꯏ ꯂꯩꯀꯥꯏꯒꯤ ꯃꯤ ꯑꯣꯏꯔꯗꯤ ꯀꯟꯕꯤꯁꯦ꯫" ꯄꯥꯔꯤꯅ, "ꯎꯇꯨꯞ ꯋꯥꯇꯨꯞ ꯃꯔꯛꯁꯤꯗ ꯅꯪ ꯑꯃ ꯏꯕꯣ꯫" ꯄꯥꯔꯤꯗꯤ ꯃꯌꯥꯝꯅ ꯑꯣꯝꯁꯤꯜꯂꯒ ꯂꯩꯔꯤꯕꯁꯤꯡꯗꯨ ꯌꯦꯡꯖꯅꯤꯡꯕ ꯑꯁꯨꯛꯀꯤ ꯃꯇꯤꯛ ꯄꯣꯛꯂꯝꯃꯤ꯫ ꯑꯗꯨꯕꯨ ꯎꯕꯗꯤ ꯐꯪꯗꯦ꯫ ꯑꯍꯜ ꯑꯃꯅ ꯃꯌꯥꯝ ꯑꯗꯨꯕꯨ ꯇꯞꯊꯅꯕ ꯍꯥꯏꯔꯛꯏ꯫ ꯑꯍꯜ ꯑꯗꯨꯅ, "ꯅꯈꯣꯏ ꯑꯝꯇ ꯉꯥꯏꯈꯣ, ꯑꯣꯝꯁꯤꯜꯂꯤꯕꯁꯦ ꯍꯟꯗꯣꯛꯑꯁꯦ, ꯇꯞꯅ ꯋꯥ ꯍꯪꯁꯤ꯫" ꯑꯍꯜ ꯑꯁꯤꯅ ꯑꯣꯝꯁꯤꯜꯂꯤꯕꯁꯤꯡ ꯑꯁꯤꯕꯨ ꯍꯟꯗꯣꯛꯍꯜꯂꯛꯏ꯫ ꯃꯌꯥꯝꯗꯨꯁꯨ ꯁꯥꯎꯅꯤꯡꯕꯒꯤ ꯉꯨꯔꯨ ꯉꯨꯔꯨ ꯉꯪꯂꯒ ꯍꯟꯗꯣꯛꯅꯩ꯫ ꯃꯈꯣꯏꯅ ꯍꯟꯗꯣꯛꯅꯔꯛꯄ ꯑꯗꯨꯗꯒꯤ ꯄꯥꯔꯤꯅ ꯉꯁꯥꯏꯗꯒꯤ ꯎꯅꯤꯡꯂꯤꯕꯗꯨ ꯎꯕ ꯐꯪꯂꯛꯑꯦ꯫ ꯄꯥꯔꯤ ꯅꯣꯡꯗꯥꯏꯔꯦꯝꯕꯕꯨ ꯍꯥꯟꯅ ꯎꯔꯛꯏ꯫ ꯅꯣꯡꯗꯥꯏꯔꯦꯝꯕ ꯍꯦꯛ ꯎꯕꯗ ꯄꯥꯔꯤ ꯃꯥꯏꯊꯣꯡꯗꯨ ꯑꯔꯩꯕꯤ ꯃꯈꯩ ꯁꯨꯛꯂꯒ ꯂꯩꯔꯛꯏ꯫ ꯅꯣꯡꯗꯥꯏꯔꯦꯝꯕ ꯃꯊꯟꯇ ꯅꯠꯇꯦ, ꯌꯥꯏꯐꯕ ꯑꯃꯗꯤ ꯃꯈꯣꯏ ꯑꯍꯨꯝ ꯃꯔꯤ ꯑꯃꯁꯨ ꯌꯥꯎꯔꯤ꯫ ꯊꯣꯏꯍꯦꯟꯕꯅ, "ꯍꯥꯏꯕꯒ ꯇꯧꯕꯒ ꯃꯃꯤꯡ ꯂꯩꯕ ꯑꯩꯈꯣꯏ ꯈꯨꯟꯒꯤ ꯑꯐꯥꯎꯕꯁꯤꯡꯗꯨ ꯉꯥꯛꯇꯅꯤꯅꯦ ꯑꯁꯤꯗꯤ꯫ ꯑꯁ, ꯊꯪꯅꯕ ꯈꯨꯟꯒꯤ ꯍꯦꯔꯣ ꯑꯃꯁꯨ ꯌꯥꯎꯔꯤꯅꯦ꯫ ꯕꯨꯂꯦꯠ ꯇꯣꯡꯕ, ꯁꯥ ꯅꯥꯟꯕ ꯕꯨꯂꯦꯠ ꯃꯥꯏꯕꯁꯦ꯫" ꯊꯣꯏꯍꯦꯟꯕꯅ ꯍꯥꯏꯔꯤꯕꯁꯤ ꯅꯣꯡꯗꯥꯏꯔꯦꯝꯕꯕꯨꯅꯤ꯫ ꯃꯈꯣꯏꯅꯁꯨ ꯍꯥꯟꯅꯗꯒꯤ ꯈꯪꯉꯤ ꯃꯗꯨꯗꯤ ꯅꯣꯡꯗꯥꯏꯔꯦꯝꯕ ꯆꯥꯍꯩꯗꯕ ꯅꯤꯁꯥ ꯆꯥꯏ ꯍꯥꯏꯕꯁꯤ꯫ ꯑꯍꯜ ꯑꯗꯨꯅ ꯅꯣꯡꯗꯥꯏꯔꯦꯝꯕ ꯍꯣꯏꯒꯤ ꯃꯅꯥꯛꯇ ꯂꯦꯞꯄꯒ ꯇꯞꯅ ꯐꯖꯕ ꯋꯥꯍꯩꯗ ꯍꯥꯏꯔꯛꯏ꯫ ꯑꯍꯜ ꯑꯗꯨꯅ, "ꯅꯈꯣꯏ ꯐꯖꯅ ꯍꯥꯏꯔꯤꯉꯩꯁꯤꯗ ꯌꯥꯍꯧ꯫ ꯅꯈꯣꯏꯒꯤ ꯑꯍꯜ ꯂꯃꯟ ꯃꯁꯛ ꯇꯥꯛꯑꯒ ꯑꯩꯈꯣꯏꯒꯤ ꯅꯥꯛꯇ ꯀꯧꯕ, ꯅꯠꯇ꯭ꯔꯒꯅ ꯃꯌꯥꯝꯁꯤꯗ ꯑꯃꯨꯛ ꯍꯟꯅ ꯇꯧꯖꯔꯔꯣꯏ ꯍꯥꯏꯅ ꯈꯨꯔꯝꯂꯒ ꯍꯥꯏꯖꯕ, ꯅꯠꯇ꯭ꯔꯒꯅ ꯆꯩꯇꯨꯞ ꯄꯥꯏꯔꯒ ꯂꯩꯔꯤꯕꯁꯤꯡ ꯑꯁꯤꯅ ꯐꯨꯍꯟꯕ, ꯑꯁꯤ ꯌꯥꯕ꯭ꯔꯣ?" ꯅꯨꯄꯤ ꯑꯃ ꯃꯌꯥꯝ ꯃꯔꯛꯇꯒꯤ ꯆꯣꯡꯊꯣꯔꯛꯇꯨꯅ ꯍꯥꯏꯔꯛꯏ, ꯃꯈꯨꯠ ꯑꯣꯝꯕ ꯁꯥꯋꯣ ꯇꯧꯔꯒ꯫ ꯅꯨꯄꯤꯗꯨꯅ, "ꯀꯔꯤꯒꯤ ꯂꯥꯜꯂꯦ ꯍꯥꯏꯖꯔꯒ ꯇꯣꯛꯄ ꯌꯥꯔꯣꯏ꯫ ꯃꯈꯣꯏꯒꯤ ꯃꯇꯧ ꯑꯁꯦ ꯏꯆꯥ ꯏꯁꯨꯁꯤꯡꯅ ꯇꯝꯖꯔꯛꯑꯕꯗꯤ ꯃꯥꯡꯖꯗꯣꯏꯁꯦ ꯑꯩꯈꯣꯏꯅꯤ꯫ ꯑꯁꯤꯒꯨꯝꯕ ꯃꯣꯏꯁꯤꯗꯤꯅꯦ ꯆꯪꯕ ꯌꯥꯗꯦ ꯍꯥꯏꯕ ꯈꯪꯍꯟꯒꯗꯕꯅꯤ꯫" ꯅꯨꯄꯤ ꯑꯃꯅ, "ꯃꯥꯅꯦ, ꯃꯥꯅꯦ, ꯃꯇꯤꯛ ꯆꯥꯕ ꯆꯩꯔꯥꯛ ꯂꯩꯀꯥꯏꯅ ꯈꯨꯟꯅ ꯄꯤꯒꯗꯕꯅꯤ꯫" ꯑꯍꯜ ꯑꯃꯅ, "ꯅꯈꯣꯏ ꯇꯞꯊꯧ, ꯑꯩ ꯋꯥꯐꯝ ꯈꯔ ꯊꯝꯖꯒꯦ꯫ ꯂꯩꯀꯥꯏꯒꯤ ꯈꯨꯟꯒꯤ ꯏꯆꯥ ꯏꯅꯥꯎꯁꯤꯡꯒꯤ ꯄꯨꯛꯅꯤꯡ ꯑꯩ ꯈꯪꯏ, ꯑꯗꯨꯕꯨ ꯉꯥꯏꯍꯥꯛꯇ ꯇꯨꯃꯤꯟꯅ ꯂꯩꯃꯤꯟꯅꯁꯤ꯫" ꯑꯍꯜ ꯑꯁꯤꯅ ꯈꯥꯝꯃꯛꯄ ꯑꯁꯤꯗꯒꯤ ꯃꯌꯥꯝꯗꯨ ꯇꯨꯃꯤꯟ ꯇꯨꯃꯤꯟ ꯂꯩꯅꯈ꯭ꯔꯦ꯫ ꯃꯌꯥꯝꯅ ꯇꯨꯃꯤꯟꯅ ꯍꯦꯛ ꯂꯩꯈꯤꯕꯒ ꯅꯣꯡꯗꯥꯏꯔꯦꯝꯕꯅ ꯃꯈꯨꯠ ꯂꯣꯟꯅꯔꯒ ꯑꯍꯜ ꯑꯗꯨꯗ ꯍꯥꯏꯖꯔꯛꯏ꯫ ꯅꯣꯡꯗꯥꯏꯅ, "ꯄꯨꯄꯨ, ꯑꯩꯈꯣꯏ ꯂꯥꯟꯖꯔꯦ꯫ ꯃꯇꯨꯡ ꯑꯃꯨꯛ ꯍꯟꯅ ꯇꯧꯖꯔꯔꯣꯏ꯫ ꯏꯃꯥ ꯏꯄꯥꯗꯗꯤ ꯀꯧꯕꯤꯒꯅꯨ꯫ ꯃꯌꯥꯝꯒꯤꯗꯤ ꯃꯃꯥ ꯃꯄꯥ ꯂꯥꯛꯄ ꯌꯥꯏ, ꯑꯗꯨꯕꯨ ꯑꯩꯒꯤꯗꯤ ꯂꯥꯛꯑꯣꯏ꯫" ꯑꯍꯜ ꯑꯗꯨꯅ ꯅꯣꯡꯗꯥꯏꯔꯦꯝꯕꯕꯨ ꯅꯨꯡꯁꯤꯕ ꯃꯤꯠꯌꯦꯡꯅ ꯌꯦꯡꯉꯛꯏ꯫ ꯑꯍꯜ ꯑꯗꯨꯅ, "ꯏꯁꯨꯒꯨꯝꯕ ꯅꯪꯅ ꯑꯩꯉꯣꯟꯗ ꯍꯥꯏꯖꯔꯤꯕ ꯑꯁꯤꯗ ꯄꯨꯄꯨꯅꯗꯤ ꯅꯪꯕꯨ ꯉꯥꯛꯄꯤꯕ ꯉꯝꯃꯤꯅꯦ꯫ ꯂꯩꯔꯤꯕ ꯈꯨꯟꯖꯥꯁꯤꯡ ꯑꯁꯤꯅꯁꯨ ꯅꯪꯕꯨ ꯉꯥꯛꯄꯤꯕ ꯑꯔꯥꯏꯕ ꯊꯕꯛꯅꯤ꯫ ꯑꯗꯨꯕꯨ ꯏꯁꯨꯅ ꯉꯁꯤ ꯇꯧꯔꯤꯕ ꯊꯕꯛ ꯑꯁꯤꯅ ꯅꯪꯒꯤ ꯏꯃꯥ ꯏꯄꯥꯒꯤ ꯃꯤꯠꯇꯒꯤ ꯄꯤ ꯀꯪꯉꯣꯏ꯫ ꯑꯗꯨꯒ ꯅꯪꯁꯨ ꯅꯣꯡꯃꯗꯤ ꯅꯁꯥꯅ ꯅꯁꯥꯕꯨ ꯅꯤꯟꯗꯥ ꯇꯧꯔꯒ ꯀꯞꯄꯛꯀꯅꯤ꯫ ꯅꯍꯥꯛꯀꯤ ꯍꯧꯈꯤꯕ ꯄꯨꯟꯁꯤꯗ ꯑꯁꯨꯝꯅ ꯇꯧꯔꯝꯗ꯭ꯔꯕꯗꯤ, ꯐꯠꯇꯕ ꯆꯤꯟꯖꯥꯛ ꯆꯥꯔꯝꯗ꯭ꯔꯕꯗꯤ, ꯑꯩ, ꯑꯩ ꯍꯥꯏꯅ ꯅꯪ ꯀꯞꯆꯔꯛꯀꯅꯤ꯫" ꯌꯥꯏꯐꯕꯅ ꯑꯃꯨꯛ ꯃꯈꯨꯠ ꯂꯣꯟꯅꯔꯒ ꯍꯥꯏꯔꯛꯏ꯫ ꯌꯥꯏꯐꯕꯅ, "ꯄꯨꯄꯨ, ꯑꯩꯈꯣꯏꯕꯨ ꯊꯥꯗꯣꯛꯄꯤꯌꯨ꯫ ꯉꯁꯤꯗꯤ ꯑꯩꯈꯣꯏ ꯂꯥꯟꯖꯔꯦ꯫ ꯑꯩꯈꯣꯏꯕꯨ ꯉꯥꯛꯄꯤꯌꯨ꯫" ꯑꯍꯜ ꯑꯗꯨꯅ, "ꯏꯁꯨ, ꯅꯈꯣꯏꯅ ꯂꯥꯜꯂꯦ ꯍꯥꯏꯖꯕꯁꯤꯗ ꯑꯩꯗꯤ ꯉꯥꯛꯄꯤꯔꯦꯅꯦ꯫ ꯉꯁꯤ ꯅꯈꯣꯏꯅ ꯗ꯭ꯔꯒ ꯁꯤꯖꯤꯟꯅꯕꯒꯤ ꯃꯥꯡꯖꯕ ꯀꯔꯤꯅꯣ? ꯑꯩꯅ ꯍꯥꯏꯗ꯭ꯔꯕꯁꯨ ꯅꯈꯣꯏꯅ ꯍꯦꯟꯅ ꯈꯪꯂꯕꯅꯤ꯫ ꯅꯈꯣꯏꯒꯨꯝꯕ ꯀꯌꯥ ꯑꯃ ꯃꯥꯡꯈꯤꯕꯗ ꯂꯝꯗꯝ ꯑꯁꯤꯒꯤ ꯀꯌꯥ ꯃꯥꯡꯖꯩ ꯍꯥꯏꯕ ꯅꯈꯣꯏꯗꯤ ꯈꯪꯗꯦꯅꯦ꯫ ꯅꯨꯃꯤꯠ ꯊꯥꯒꯨꯝ ꯅꯈꯣꯏꯒꯤ ꯏꯃꯥ ꯄꯥꯕꯨꯡꯅ ꯌꯦꯡꯂꯤꯕꯅꯤꯅꯦ ꯅꯈꯣꯏꯁꯦ꯫" ꯑꯍꯜ ꯑꯁꯤꯅ ꯃꯌꯥꯝꯗ ꯑꯃꯨꯛ ꯑꯣꯟꯁꯤꯜꯂꯒ ꯍꯥꯏꯔꯛꯏ꯫ "ꯈꯨꯟ ꯑꯁꯤꯒꯤ ꯑꯍꯜ ꯑꯃ ꯑꯣꯏꯅ ꯑꯩ ꯃꯌꯥꯝꯗ ꯀꯔꯤꯒꯨꯝꯕ ꯈꯔ ꯍꯥꯏꯖꯒꯦ꯫ ꯑꯩꯅ ꯍꯥꯏꯔꯦ ꯍꯥꯏꯗꯨꯅ ꯃꯁꯤ ꯍꯦꯛꯇ ꯇꯧꯒꯅꯤ ꯍꯥꯏꯕ ꯂꯩꯇꯦ꯫ ꯈꯟꯅꯕꯅꯤ ꯃꯌꯥꯝ꯫" ꯃꯌꯥꯝ ꯑꯗꯨꯁꯨ ꯁꯥꯎꯕ ꯍꯟꯊꯔꯛꯑꯕꯅꯤꯅ, "ꯈꯟꯅꯁꯦ, ꯈꯟꯅꯁꯦ!" ꯑꯍꯜ ꯑꯗꯨꯅ, "ꯑꯩꯈꯣꯏꯒꯤ ꯈꯨꯠ ꯆꯜꯂꯕ ꯑꯉꯥꯡꯁꯤꯡꯁꯤ ꯃꯁꯥꯅ ꯂꯥꯜꯂꯦ ꯍꯥꯏꯕꯁꯨ ꯍꯥꯏꯖꯔꯦ꯫ ꯃꯁꯤꯗ ꯑꯩꯈꯣꯏꯅ ꯈꯨꯠ ꯊꯥꯕ ꯈꯣꯠꯄꯗꯤ ꯇꯧꯕ ꯐꯠꯇꯕ꯭ꯔꯥ ꯈꯜꯂꯤ꯫ ꯃꯔꯝꯗꯤ ꯑꯩꯈꯣꯏꯅ ꯄꯨꯂꯤꯁꯀꯤ ꯃꯊꯧꯗ ꯈꯨꯠ ꯊꯤꯡꯖꯤꯟꯕ ꯑꯥꯏꯟꯅ ꯌꯥꯗꯦ꯫ ꯑꯩꯅ ꯍꯦꯟꯅ ꯍꯥꯏꯗ꯭ꯔꯕꯁꯨ ꯑꯗꯨꯝ ꯈꯪꯅꯔꯕꯅꯤ ꯍꯧꯖꯤꯛꯇꯤ꯫" ꯅꯨꯄꯤ ꯑꯃꯅ, "ꯄꯥꯕꯨꯡꯅ ꯁꯤ ꯐꯩ ꯍꯥꯏꯕꯗꯣ ꯑꯩꯈꯣꯏꯁꯨ ꯌꯥꯖꯔꯦ꯫ ꯇꯧꯕꯇꯕꯨ ꯑꯃꯨꯛ ꯍꯟꯅ ꯂꯩꯀꯥꯏ ꯑꯁꯤꯗ ꯃꯈꯣꯏꯅ ꯑꯁꯤꯒꯨꯝꯕ ꯊꯕꯛ ꯆꯠꯊꯔꯛꯑꯕꯗꯤ ꯑꯩꯈꯣꯏ ꯄꯥꯕꯨꯡꯒꯤ ꯋꯥ ꯃꯇꯝ ꯑꯗꯨꯗꯗꯤ ꯇꯥꯖꯕ ꯉꯝꯖꯔꯔꯣꯏ꯫" ꯑꯍꯜ ꯑꯗꯨꯅ, "ꯃꯌꯥꯝꯅ ꯑꯩꯒꯤ ꯋꯥ ꯇꯥꯕꯤꯕ ꯑꯁꯨꯛꯀꯤ ꯃꯇꯤꯛ ꯑꯄꯦꯟꯕ ꯄꯣꯛꯆꯔꯦ꯫ ꯏꯁꯨ ꯁꯥ, ꯅꯈꯣꯏ ꯆꯠꯂꯣ꯫ ꯑꯃꯨꯛ ꯍꯟꯅ ꯑꯁꯤꯒꯨꯝꯕ ꯐꯠꯇꯕ ꯊꯕꯛꯁꯦ ꯇꯧꯅꯨ꯫" ꯅꯣꯡꯗꯥꯏꯔꯦꯝꯕ ꯌꯥꯏꯐꯕ ꯍꯣꯏꯗꯨ ꯃꯉꯛ ꯂꯨꯛꯊꯔꯒ ꯄꯔꯦꯡ ꯁꯥꯅ ꯆꯠꯄ ꯍꯧꯔꯛꯏ꯫ ꯄꯥꯔꯤꯅ ꯅꯣꯡꯗꯥꯏꯔꯦꯝꯕꯗ ꯌꯦꯡꯂꯤꯕ ꯑꯁꯤ ꯅꯣꯡꯗꯥꯏꯔꯦꯝꯕꯅ ꯎꯔꯛꯏ꯫ ꯃꯈꯣꯏ ꯑꯅꯤ ꯑꯃꯅ ꯑꯃꯗ ꯃꯤꯠ ꯀꯨꯞꯇꯅ ꯃꯤꯠꯆꯥꯟꯅꯅ ꯌꯦꯡꯅꯩ꯫ ꯑꯗꯨꯕꯨ ꯅꯣꯡꯗꯥꯏꯔꯦꯝꯕꯗꯤ ꯃꯐꯝ ꯑꯁꯤ ꯊꯥꯗꯣꯛꯇꯨꯅ ꯆꯠꯈꯤ꯫ ꯃꯈꯣꯏ ꯆꯠꯈꯤꯕꯗꯒꯤ ꯇꯤꯜꯂꯝꯕ ꯃꯌꯥꯝ ꯑꯗꯨꯁꯨ ꯑꯃ ꯀꯥꯏ ꯑꯅꯤ ꯀꯥꯏ ꯂꯣꯏꯅ ꯀꯥꯏꯅꯈ꯭ꯔꯦ꯫ ꯄꯥꯔꯤꯗꯤ ꯀꯔꯤꯒꯤꯅꯣ ꯈꯪꯗꯦ, ꯅꯣꯡꯗꯥꯏꯔꯦꯝꯕ ꯎꯕ ꯈꯨꯗꯤꯡꯒꯤ ꯃꯁꯥꯗ ꯈꯟꯖꯥꯟꯅꯕ ꯑꯗꯨꯝ ꯄꯣꯛꯏ꯫